ꯗꯤꯄꯥꯕꯂꯤꯗꯤ ꯍꯥꯏꯅꯗꯦ꯫ ꯗꯤꯄꯥꯕꯂꯤꯒ ꯁꯨꯚ ꯀꯥꯝꯅꯥꯌꯦ ꯍꯤꯟꯗꯤꯗ ꯍꯥꯏꯔꯒꯅ꯫ ꯍꯦꯞꯄꯤꯁꯤꯗꯤ ꯀꯌꯥ ꯀꯩꯅꯣ ꯇꯧꯅꯗ꯭ꯔꯦ ꯑꯗꯨꯕꯨ꯫ ꯍꯌꯦꯡꯗꯤ, ꯉꯁꯤꯅ ꯒꯣꯕꯔꯙꯟ ꯄꯨꯖꯥ ꯑꯣꯏꯔꯦ, ꯍꯌꯦꯡꯅ ꯅꯤꯉꯣꯜ ꯆꯥꯛꯀꯧꯕ꯫ ꯑꯗꯨꯅ ꯃꯌꯥꯝꯁꯨ ꯑꯗꯨꯝ, ꯏꯆꯤꯜ ꯏꯅꯥꯎ ꯃꯌꯥꯝꯁꯨ ꯑꯗꯨꯝ ꯑꯁꯣꯏ ꯑꯉꯥꯝ ꯌꯥꯎꯗꯅ ꯅꯤꯉꯣꯜ ꯆꯥꯛꯀꯧꯕꯁꯦ ꯑꯗꯨꯝ ꯁꯔꯨꯛ ꯌꯥꯕꯤꯌꯨ꯫ ꯁꯔꯨꯛ ꯌꯥꯕꯤꯅꯕ ꯍꯥꯏꯅꯁꯨ ꯏꯁꯣꯔꯗ ꯊꯧꯅꯤꯖꯒꯦ꯫ ꯑꯩꯁꯦ ꯉꯔꯥꯡ ꯅꯍꯥꯟꯁꯦ ꯂꯥꯏꯞꯇ ꯂꯥꯛꯀꯦ ꯇꯧꯔ ꯉꯝꯗꯔꯦ꯫ ꯊꯕꯛꯁꯤꯁꯨ ꯈꯔ ꯀꯩꯅꯣ ꯇꯧꯔꯦ, ꯑꯗꯨꯒ ꯀꯔꯤ ꯌꯥꯝꯅ ꯂꯥꯡꯉꯁꯨ ꯑꯃꯨꯛ ꯀꯔꯤ ꯑꯣꯏꯒꯗꯕ ꯀꯥꯏꯅ ꯑꯃ ꯂꯩꯗꯅ, ꯇꯣꯄꯤꯛꯁꯦ ꯀꯔꯤ ꯉꯥꯡꯁꯤꯒꯦ? ꯍꯦꯛ ꯂꯥꯏꯞꯇ ꯂꯥꯛꯑꯒꯗꯤ ꯀꯔꯤꯒꯨꯝꯕ ꯈꯔꯁꯨ ꯑꯗꯨꯝ ꯋꯥꯔꯤ ꯁꯥꯟꯅꯕꯁꯦ ꯅꯠꯇꯕꯤꯗ ꯑꯗꯨꯃꯥꯏꯅ ꯈꯔ ꯀꯩꯅꯣ ꯇꯧꯕꯅꯦ꯫ ꯑꯗꯣ ꯑꯩꯗꯤ ꯐꯣꯂꯣꯋꯔꯁꯨ ꯌꯥꯝꯕ ꯅꯠꯇꯦ, 500 something is near 600ꯀꯨꯝꯕꯇꯅꯦ꯫ ꯑꯗꯣ ꯃꯌꯥꯝꯁꯨ ꯑꯗꯨꯝ ꯑꯩ ꯃꯇꯝꯁꯦ ꯈꯔꯗꯤ ꯋꯥꯏ꯫ ꯑꯗꯨꯅ ꯏꯆꯤꯜ ꯏꯅꯥꯎ ꯃꯌꯥꯝ ꯂꯩꯕꯤꯕ꯭ꯔꯣ? ꯅꯨꯡꯉꯥꯏꯇꯦ꯫ ꯏꯁꯤꯡꯁꯦ ꯂꯩꯔꯦ꯫ ꯑꯗꯣ ꯉꯁꯤꯒꯤꯁꯤꯅ ꯍꯦꯛꯇ ꯂꯥꯝꯗ ꯑꯩ ꯋꯥꯔꯤ ꯃꯆꯥ ꯑꯃꯈꯛꯀꯣ꯫ ꯋꯥꯔꯤ ꯍꯥꯏꯕꯨ ꯀꯩꯁꯨ ꯅꯠꯇꯦꯗ꯫ ꯑꯩꯅ ꯏꯁꯄꯦꯟꯗ ꯋꯥꯔꯜ ꯐꯥꯔꯁ ꯗꯥꯟꯁ ꯀꯣꯡꯒ꯭ꯔꯦꯁꯀꯤ ꯏꯁꯄꯦꯟ ꯆꯠꯂꯨꯕ꯫ ꯁꯤꯒꯤ ꯋꯥꯔꯤ ꯃꯇꯦꯛ ꯑꯃꯈꯛꯇꯪ, ꯑꯩꯈꯣꯏ ꯅꯨꯡꯉꯥꯏꯕꯁꯨ ꯋꯥꯔꯤꯅꯤ꯫ ꯍꯥꯏꯕꯗꯤ ꯊꯕꯛ ꯑꯃ ꯇꯧꯔꯀꯥꯟꯗ ꯑꯌꯦꯠꯄꯁꯤꯁꯨ ꯑꯗꯨꯝ ꯂꯥꯛꯏ꯫ ꯑꯗꯨꯒ ꯌꯦꯠꯂꯤꯉꯩꯀꯣ, ꯑꯗꯨꯝ ꯉꯝꯅꯅꯕ ꯆꯠꯈ꯭ꯔꯒ ꯍꯌꯦꯡ ꯁꯛꯁꯦꯁ ꯑꯣꯏꯔꯛꯄꯗ ꯅꯨꯡꯉꯥꯏꯕ ꯑꯃꯁꯨ ꯂꯩꯌꯦꯕ ꯑꯗꯨꯒꯤ꯫ ꯑꯩꯅ 2003ꯗꯒꯤ ꯕꯅꯁꯊꯂꯤ ꯌꯨꯅꯤꯚꯔꯁꯤꯇꯤ, ꯕꯅꯁꯊꯂꯤ ꯕꯤꯗ꯭ꯌꯥꯄꯤꯊ ꯔꯥꯖꯁꯊꯥꯟꯗ꯫ ꯑꯩ ꯅꯍꯥꯟ ꯃꯃꯥꯡꯗꯁꯨ ꯍꯥꯏꯖꯈ꯭ꯔꯦ, ꯑꯩꯅ ꯊꯕꯛ ꯇꯧꯔꯝꯕ ꯌꯨꯅꯤꯚꯔꯁꯤꯇꯤꯁꯦ, ꯃꯁꯤꯗ ꯑꯩꯒꯤ ꯄꯣꯁꯁꯤꯗꯤ ꯗꯥꯟꯁ ꯗꯤꯄꯥꯔꯠꯃꯦꯟꯗ ꯄꯨꯡ ꯌꯩꯕꯅꯤ꯫ ꯑꯦꯔꯥꯎꯟ 2006 ꯁ꯭ꯋꯥꯏꯗ ꯑꯣꯏꯒꯗ꯭ꯔꯥ? ꯑꯩ ꯈꯤꯇꯪꯗꯤ ꯀꯩꯅꯣ ꯇꯧꯔꯦ꯫ 6, 7 ꯁ꯭ꯋꯥꯏ ꯑꯣꯏꯔꯝꯗꯧ ꯃꯥꯜꯂꯦ꯫ ꯁꯤꯗ ꯑꯩ ꯗꯥꯟꯁ ꯗꯤꯄꯥꯔꯠꯃꯦꯟꯁꯤꯗꯒꯤ ꯑꯩꯅ ꯑꯗꯨꯝ ꯀꯩꯅꯣ ꯇꯧꯕꯗꯒꯤ ꯑꯩꯈꯣꯏꯒꯤ ꯋꯥꯔꯜ ꯗꯥꯟꯁ ꯀꯣꯡꯒ꯭ꯔꯦꯁꯁꯦ, ꯁꯤꯒꯤ ꯀꯩꯅꯣꯝꯃ ꯊꯦꯡꯅꯕꯅꯤꯅ, ꯑꯦꯃꯤ ꯕ꯭ꯂꯦꯁꯤꯌꯣ ꯍꯥꯏꯅ ꯑꯩꯈꯣꯏꯒꯤ ꯑꯣꯔꯒꯅꯥꯏꯖꯔ ꯃꯣꯏ ꯀꯩꯅꯣ ꯑꯃ ꯂꯩꯌꯦ, ꯅꯨꯄꯤ ꯑꯃ, ꯃꯣꯏꯒꯁꯨ ꯑꯗꯨꯝ ꯈꯪꯅꯕ꯫ ꯈꯪꯅꯕꯁꯤꯗ ꯑꯩꯅ ꯃꯦꯜ ꯊꯥꯕ, ꯃꯣꯏ ꯁꯨꯃꯥꯏꯅ ꯀꯣꯡꯒ꯭ꯔꯦꯁ ꯇꯧꯗꯣꯔꯤ ꯈꯣꯠꯇꯣꯔꯤ, ꯃꯤꯟꯁ ꯀꯟꯐꯔꯦꯟꯁꯀꯨꯝꯕꯅꯦꯕ꯫ ꯑꯗꯣ ꯁꯤ ꯑꯩꯅ ꯀꯟꯐꯔꯦꯟꯁꯁꯦ ꯆꯠꯅꯕꯒꯤ ꯍꯣꯠꯅꯕꯁꯦ, ꯃꯁꯤꯗ ꯂꯥꯛꯏꯕ ꯑꯌꯦꯠꯄꯗꯤ ꯍꯥꯏꯇꯥꯔꯦ, ꯍꯥꯏꯗ ꯇꯥꯔꯦ, ꯑꯩꯈꯣꯏꯒꯤ ꯑꯦꯛꯁꯄꯤꯔꯤꯌꯦꯟꯁ ꯍꯥꯏꯇꯥꯔꯦꯀꯣ, ꯏꯁꯥ ꯏꯁꯥꯒꯤ ꯑꯣꯏꯅꯗꯤ ꯀꯣꯡꯒ꯭ꯔꯦꯁꯀꯤ ꯑꯦꯛꯁꯄꯤꯔꯤꯌꯦꯟꯁ ꯁꯤ ꯃꯌꯥꯝꯁꯦ ꯂꯥꯛꯄꯅꯤꯗ꯫ ꯑꯗꯩ ꯍꯥꯏꯕꯗꯤ ꯃꯁꯤꯗꯁꯨ ꯑꯋꯥ ꯅꯨꯡꯉꯥꯏ ꯉꯥꯛꯇꯅꯤ꯫ ꯑꯩꯅ ꯃꯁꯤꯁꯦ ꯆꯠꯄꯒꯤ ꯇꯧꯕꯁꯤꯗ ꯁ꯭ꯄꯣꯟꯁꯔꯁꯤꯞꯁꯦ ꯌꯥꯝꯅ ꯃꯊꯧ ꯇꯥꯏ꯫ ꯑꯗꯨꯒ ꯁꯤꯒꯤ ꯁ꯭ꯄꯣꯟꯁꯔꯁꯤꯞꯇ ꯑꯩꯗꯤ ꯀꯩꯅꯣꯗꯤ ꯏꯁꯥꯒꯤꯁꯨ ꯄꯩꯁꯥ ꯌꯥꯝ ꯄꯥꯏꯕ ꯅꯠꯇꯦ ꯑꯩꯈꯣꯏꯗꯤ꯫ ꯑꯩꯅ ꯏꯁꯄꯦꯟ ꯆꯠꯄ ꯈꯣꯠꯄ ꯀꯥꯏꯅ ꯃꯇꯝꯗꯨꯗꯗꯤ ꯌꯥꯝ ꯀꯩꯅꯣꯅꯤꯗꯣ꯫ ꯆꯠꯄꯁꯦ ꯑꯩ ꯀꯃꯥꯏꯅ ꯁ꯭ꯄꯣꯟꯁꯔꯁꯤꯞ ꯐꯪꯒꯅꯤ ꯈꯣꯠꯀꯅꯤ ꯀꯥꯏꯅ ꯑꯩꯅ ꯌꯨꯅꯤꯚꯔꯁꯤꯇꯤꯗ ꯆꯦ ꯊꯥꯕꯅꯤꯗ꯫ Hello, bro. Thank you. ꯅꯪꯒꯤ ꯁꯞꯄꯣꯔꯠꯁꯤꯗ ꯌꯥꯝ ꯃꯊꯧ ꯇꯥꯏꯁꯦ, ꯂꯥꯏꯛ ꯗꯟ ꯑꯣꯖꯥ꯫ Thank you very much. ꯑꯗꯨꯒ ꯑꯩꯅ ꯏꯁꯄꯦꯟꯁꯦ ꯆꯠꯅꯕ ꯍꯣꯠꯅꯕꯁꯤꯗ ꯑꯩꯈꯣꯏ ꯁꯂꯥꯃꯥꯟꯀꯥꯗꯅꯤ ꯇꯧꯔꯤꯁꯤꯅ꯫ ꯀꯌꯥꯃꯨꯛ ꯌꯥꯝꯅ ꯀꯩꯅꯣ ꯇꯧ, ꯑꯩꯅ ꯌꯨꯅꯤꯚꯔꯁꯤꯇꯤꯒꯤ ꯚꯥꯏꯁ ꯆꯥꯟꯁꯦꯂꯔ ꯍꯥꯏꯇꯥꯔꯦꯀꯣ, ꯑꯩꯈꯣꯏ ꯑꯥꯗ ꯗꯥꯏꯔꯦꯛꯇꯔ, VCꯒꯤ ꯄꯋꯥꯔꯁꯦ ꯃꯣꯏꯅ ꯈꯔ ꯀꯩꯅꯣ ꯇꯧꯔꯦ꯫ ꯗꯥꯏꯔꯦꯛꯇꯔꯁꯤꯒ ꯑꯩꯅ ꯃꯇꯝꯗ ꯏꯃꯦꯜ, ꯐꯣꯟꯒꯁꯦ ꯌꯥꯝ ꯇꯥꯡꯉꯦꯕ꯫ ꯐꯣꯟꯁꯦ ꯑꯩꯈꯣꯏ ꯁ꯭ꯀ꯭ꯔꯤꯟ ꯁꯣꯠ ꯀꯩꯅꯣꯝꯁꯨ ꯂꯩꯇꯦ꯫ ꯑꯁ, ꯅꯪꯅ ꯄꯪꯊꯥ ꯊꯥꯒꯠꯂꯛꯀꯅꯨ ꯍꯦ, ꯌꯥꯝ ꯍꯩꯕ ꯅꯠꯇꯦ, ꯑꯗꯨꯝ ꯃꯥꯟꯅ ꯃꯥꯟꯅꯕ ꯇꯧꯕꯅꯦ ꯑꯩꯗꯤ꯫ ꯑꯗꯣ ꯑꯩꯅ ꯏꯃꯦꯜ ꯊꯥꯕꯅꯤꯗ, ꯁꯨꯃꯥꯏ ꯁꯨꯃꯥꯏꯅ ꯇꯧꯅ ꯑꯩ ꯆꯥꯟꯁ ꯑꯃ ꯐꯪꯉꯤ, ꯑꯗ ꯀꯣꯡꯒ꯭ꯔꯦꯁ ꯑꯃ ꯌꯥꯎꯕꯒꯤ, ꯋꯥꯔꯜ ꯗꯥꯟꯁ ꯀꯣꯡꯒ꯭ꯔꯦꯁꯀꯤ, ꯑꯗꯨꯒ ꯁꯤꯒꯤ ꯁ꯭ꯄꯣꯟꯁꯔꯁꯤꯞꯁꯦ ꯌꯥꯔꯒꯗꯤ ꯌꯨꯅꯤꯚꯔꯁꯤꯇꯤꯁꯤꯅ, ꯑꯩꯅ ꯊꯕꯛ ꯇꯧꯔꯤꯕ ꯌꯨꯅꯤꯚꯔꯁꯤꯇꯤꯁꯦ, ꯁꯤꯗ ꯑꯣꯏꯅ ꯁ꯭ꯄꯣꯟꯁꯔꯁꯤꯞ ꯇꯧꯕꯤꯌꯨ ꯍꯥꯏꯅ꯫ ꯑꯩ ꯖꯥꯔꯤꯕꯣꯟꯒꯤꯅꯦ, ꯊꯤꯡꯒꯣꯡ ꯈꯨꯟꯒꯤ꯫ ꯖꯥꯔꯤꯕꯣꯟ ꯂꯥꯛꯄꯤꯔꯝꯕ꯭ꯔꯣ? ꯍꯥꯟꯅ ꯂꯥꯛꯄ ꯌꯥꯎꯔꯕ꯭ꯔꯥ? ꯑꯗꯨꯒ ꯑꯩꯅ ꯃꯦꯁꯦꯖꯁꯦ, ꯏꯃꯦꯜꯁꯦ ꯇꯧꯔ ꯃꯇꯨꯡꯁꯤꯗ, ꯑꯣ, ꯂꯈꯤꯄꯨꯔꯒꯤ, ꯌꯥꯝ ꯅꯨꯡꯉꯥꯏꯖꯔꯦ꯫ ꯑꯩꯅ ꯖꯥꯔꯤꯕꯣꯟꯒꯤꯅꯤ, ꯖꯥꯔꯤꯕꯣꯟ ꯊꯤꯡꯒꯣꯡ ꯈꯨꯜꯗꯒꯤꯅꯤ꯫ ꯅꯪꯒꯤ ꯀꯩꯅꯣꯁꯨ ꯑꯩ ꯑꯗꯨꯝ ꯌꯦꯡꯉꯦ, ꯅꯪꯒꯤ ꯊꯥꯒꯠꯂꯛꯄ ꯚꯤꯗꯤꯑꯣ ꯃꯌꯥꯝꯗꯨꯁꯨ ꯑꯩ ꯑꯗꯨꯝ ꯌꯦꯡꯉꯦ꯫ ꯅꯨꯡꯉꯥꯏ ꯑꯗꯨꯝ, ꯑꯩꯈꯣꯏ ꯃꯁꯦꯟ ꯈꯔ ꯈꯔ ꯀꯩꯅꯣ ꯇꯧꯅꯔ ꯂꯣꯏꯔꯦꯀꯣ꯫ ꯑꯩꯗꯤ ꯀꯩꯅꯣ ꯌꯥꯝꯗꯕꯅꯤꯅ, ꯑꯩꯗꯤ ꯑꯗꯨꯝ ꯑꯩꯒꯤ ꯏꯁꯥꯒꯤ ꯕꯤꯠ ꯑꯝꯗ ꯑꯗꯨꯝ ꯇꯧꯖꯕꯅꯦ ꯑꯩꯗꯤ꯫ ꯃꯣꯏ ꯑꯃ ꯑꯃꯒꯤꯁꯨ ꯅꯠꯇꯕ, ꯑꯩ ꯇꯨꯡꯗꯀꯣ, ꯑꯩꯅ ꯍꯌꯦꯡ ꯑꯍꯟ ꯑꯣꯏꯔꯀꯥꯟꯗ, ꯑꯩꯅ ꯃꯃꯥꯡꯗꯁꯨ ꯍꯥꯏꯖꯈ꯭ꯔꯦꯅ, ꯑꯍꯟ ꯑꯣꯏꯔꯀꯥꯟꯗ ꯏꯁ ꯑꯩꯅ ꯁꯨꯃꯥꯏ ꯁꯨꯃꯥꯏꯅ ꯇꯧꯔꯝꯃꯦ, ꯀ꯭ꯂꯤꯞ ꯃꯌꯥꯝꯗꯣ ꯑꯗꯨꯝ ꯌꯦꯡꯖꯔ ꯏꯇꯣꯝꯇ ꯅꯨꯡꯉꯥꯏꯖꯒꯗꯕꯗꯣ, ꯑꯗꯨ ꯈꯟꯖꯔ ꯑꯗꯨꯝ ꯇꯧꯖꯕꯅꯤꯗ꯫ ꯑꯩ ꯑꯗꯨꯝ ꯋꯥꯔꯤ ꯃꯈꯥꯁꯦ ꯑꯗꯨꯝ ꯇꯧꯖꯔꯛꯀꯦ, ꯅꯪꯁꯨ ꯑꯗꯨꯝ ꯃꯦꯁꯦꯖ ꯑꯗꯨꯝ ꯄꯤꯔꯛꯑꯣ꯫ ꯑꯗꯩꯗꯤ ꯑꯩꯅ ꯁ꯭ꯄꯣꯟꯁꯔꯁꯤꯞ ꯂꯦꯇꯔꯁꯦ ꯁꯨꯃꯥꯏ ꯁꯨꯃꯥꯏꯅ ꯇꯧꯅ ꯁ꯭ꯄꯣꯟꯁꯔꯁꯤꯞ ꯃꯊꯧ ꯇꯥꯏ, ꯁ꯭ꯄꯣꯟꯁꯔꯁꯤꯞ ꯂꯩꯇꯦ ꯈꯣꯠꯇꯦ ꯍꯥꯏꯕꯅꯤꯗ꯫ ꯖꯥꯔꯤꯕꯣꯟ ꯀꯔꯝꯕ ꯂꯩꯀꯥꯏꯒꯤꯅꯣ? ꯑꯩ ꯖꯥꯔꯤꯕꯣꯟ ꯊꯤꯡꯒꯣꯡ ꯈꯨꯜꯒꯤꯅꯤ꯫ ꯑꯩꯈꯣꯏ ꯂꯂꯥꯖꯣꯟ ꯀꯂꯥꯁꯣꯔꯥ ꯕꯖꯥꯔ꯫ ꯖꯥꯔꯤꯕꯣꯟꯗ ꯂꯥꯛꯄꯤꯔꯝꯃꯕ꯭ꯔꯥ? ꯑꯩꯅ ꯁ꯭ꯄꯣꯟꯁꯔꯁꯤꯞꯁꯤꯒ ꯃꯥꯅ ꯑꯩꯅ ꯇꯨ ꯑꯦꯟ ꯐ꯭ꯔꯣꯒꯤ ꯏꯌꯔ ꯐꯤꯌꯔꯁꯦ ꯇꯧꯔꯣ꯫ ꯑꯗꯨꯒ ꯃꯣꯏꯅ, ꯍꯧꯖꯤꯛ ꯀꯣꯡꯒ꯭ꯔꯦꯁ ꯁꯤꯜꯂꯤꯕ ꯑꯣꯔꯒꯅꯥꯏꯖꯔꯁꯤꯅ ꯃꯣꯏꯅ ꯑꯩꯒꯤ ꯍꯣꯁꯄꯤꯇꯥꯂꯤꯇꯤꯁꯦ ꯃꯣꯏꯅ ꯇꯧꯒꯗꯕ, ꯂꯣꯀꯦꯜ ꯍꯣꯁꯄꯤꯇꯥꯂꯤꯇꯤꯁꯦ꯫ ꯑꯗꯨ ꯈꯛꯇꯅꯤ꯫ ꯑꯗꯨꯒ ꯑꯩꯅ ꯌꯨꯅꯤꯚꯔꯁꯤꯇꯤꯗ ꯑꯁꯤꯒꯤ ꯋꯥꯔꯤꯁꯦ ꯍꯪꯕꯅꯤꯗ꯫ ꯖꯥꯔꯤꯕꯣꯟꯗ ꯂꯥꯛꯇ꯭ꯔꯤ ꯑꯩꯈꯣꯏ ꯁꯥꯒꯩꯒꯤ꯫ ꯑꯣ, ꯀꯔꯤ, ꯁꯉꯥꯏ ꯃꯤꯂꯩ, ꯁꯥꯒꯩ ꯃꯤꯂꯩ꯫ ꯑꯣ, ꯀꯔꯤ ꯁꯥꯒꯩ ꯑꯣꯏꯕꯤꯔꯕ? ꯑꯩꯁꯨ ꯌꯥꯝ ꯈꯪꯕꯗꯤ ꯅꯠꯇꯦ, ꯑꯗꯨꯝ ꯍꯪꯒꯦꯅꯦ꯫ ꯑꯗꯨꯒ ꯑꯩꯅ ꯁꯤ ꯌꯨꯅꯤꯚꯔꯁꯤꯇꯤꯒꯤ ꯗꯥꯏꯔꯦꯛꯇꯔꯁꯤꯗ ꯑꯩꯅ ꯊꯥꯕꯁꯤꯗ ꯃꯥꯅ ꯅꯨꯃꯤꯠ ꯅꯤꯅꯤ ꯃꯇꯨꯡꯗ ꯃꯥꯅ ꯔꯤꯄ꯭ꯂꯥꯏ ꯑꯃ ꯍꯜꯂꯛꯑꯦ꯫ ꯅꯨꯃꯤꯠ ꯅꯤꯅꯤ ꯍꯥꯏꯁꯦ ꯃꯥꯅꯗꯤ ꯍꯜꯂꯛꯑꯕꯅꯦ, ꯑꯗꯣ ꯑꯩꯅ ꯆꯦꯛ ꯇꯧꯗꯕ ꯃꯇꯝꯗꯨꯗꯗꯤ ꯏꯟꯇꯔꯅꯦꯠꯁꯦ ꯑꯩꯈꯣꯏꯒꯤ ꯅꯦꯠꯁꯦ ꯌꯥꯝ ꯀꯩꯅꯣ ꯇꯧꯋꯦꯕ꯫ ꯆꯦꯡꯈꯣꯝ ꯁꯥꯒꯩꯅꯤ꯫ ꯑꯣ, ꯌꯦꯡꯈꯣꯝꯁꯤꯗꯤ ꯂꯥꯏꯁ꯭ꯔꯝ ꯈꯨꯟꯗꯁꯨ ꯂꯩ, ꯑꯗꯨꯒ ꯀꯩꯅꯣꯗꯁꯨ ꯂꯩ, ꯈꯨꯝꯕꯣꯡ ꯈꯨꯟꯗꯁꯨ ꯂꯩ ꯌꯦꯡꯈꯣꯝꯁꯤꯗꯤ꯫ ꯑꯇꯣꯞꯄꯗꯤ ꯑꯩ ꯀꯌꯥ ꯍꯥꯏꯖꯕꯗꯤ ꯉꯝꯗ꯭ꯔꯦ꯫ ꯑꯩꯅ ꯍꯦꯛ ꯈꯪꯕꯗ ꯌꯨꯝ ꯑꯃꯅꯤꯗꯤ ꯑꯗꯨꯝ ꯀꯩꯅꯣ ꯇꯧꯏ꯫ ꯌꯨꯅꯤꯚꯔꯁꯤꯇꯤꯒꯤ ꯗꯥꯏꯔꯦꯛꯇꯔꯁꯤꯅ ꯍꯜꯂꯛꯑꯦ, "ꯅꯪꯅ ꯆꯠꯀꯗꯕꯗꯣ ꯑꯩꯈꯣꯏ ꯌꯨꯅꯤꯚꯔꯁꯤꯇꯤꯅ ꯅꯪꯒꯤ ꯑꯦꯛꯁꯄꯦꯟꯁꯦꯁ ꯑꯩꯈꯣꯏꯅ ꯄꯨꯊꯣꯛꯑꯒꯦ, ꯁ꯭ꯄꯣꯟꯁꯔꯁꯤꯞ ꯇꯧꯔꯒꯦꯅ"꯫ ꯑꯁ, ꯑꯩꯁꯦ ꯍꯔꯥꯎꯕꯅ ꯂꯣꯏꯔꯦ꯫ ꯍꯔꯥꯎ ꯂꯣꯏꯔꯀꯥꯟꯁꯤꯗ ꯑꯩꯁꯦ, ꯑꯗꯨꯗꯤ ꯃꯥꯅ ꯗꯤꯇꯦꯜꯁ ꯑꯃꯗꯤ ꯂꯩꯗꯅ, ꯃꯥꯅ ꯀꯩꯅꯣ ꯈꯔ ꯊꯥꯔꯛꯑꯦ, ꯁ꯭ꯄꯣꯟꯁꯔꯁꯤꯞ ꯇꯧꯕꯒꯤ꯫ ꯂꯥꯏꯁ꯭ꯔꯝ ꯈꯨꯟꯗꯣ ꯁꯥꯒꯩꯅꯤ꯫ ꯍꯣꯏ, ꯍꯣꯏ꯫ ꯂꯥꯏꯁ꯭ꯔꯝ ꯈꯨꯟꯗ ꯑꯔꯣꯏꯕꯒꯤꯗꯨꯒ ꯂꯩꯀꯣ꯫ ꯑꯗꯨ ꯊꯥꯔ ꯃꯇꯨꯡꯁꯤꯗ ꯑꯩꯁꯤꯅ ꯑꯃꯨꯛ ꯆꯠꯂꯒ ꯀꯩꯅꯣꯗ ꯑꯃꯨꯛ ꯆꯪꯉꯦ, ꯑꯣꯐꯤꯁꯤꯌꯦꯜꯒꯤ ꯃꯌꯥꯝ ꯂꯩꯗꯅ, ꯌꯨꯅꯤꯚꯔꯁꯤꯇꯤꯗ ꯑꯃꯨꯛ ꯆꯪꯉꯦ꯫ ꯑꯗꯣ ꯑꯣꯐꯤꯁꯤꯌꯦꯜ ꯑꯍꯟꯁꯤꯅ ꯑꯩꯉꯣꯟꯗ, "ꯑꯦ, ꯅꯪꯒꯤ ꯀꯦꯇꯥꯒꯣꯔꯤꯁꯤꯗꯤ ꯁꯤ ꯆꯠꯄ ꯌꯥꯔꯣꯏ" ꯁꯤꯅꯤ ꯃꯥ ꯍꯥꯏꯁꯦ꯫ ꯁꯤ ꯂꯦꯛꯆꯔꯔ, ꯑꯩ ꯃꯇꯝꯗ ꯂꯦꯛꯆꯔꯔ ꯑꯣꯏꯗꯦꯕ꯫ ꯍꯧꯖꯤꯛꯁꯨ ꯀꯩꯅꯣ ꯇꯧꯗꯣꯏꯅꯦ, ꯑꯩꯅ ꯊꯕꯛ ꯇꯧꯔꯝꯕꯁꯦ ꯗꯥꯏꯔꯦꯛ ꯂꯦꯛꯆꯔꯔꯗꯤ ꯅꯠꯇꯕꯅꯤꯅ꯫ ꯃꯥ ꯅꯪ ꯀꯦꯇꯥꯒꯣꯔꯤꯗ ꯆꯠꯄ ꯌꯥꯔꯣꯏ ꯁꯤꯅꯦꯕ꯫ ꯑꯩꯅ, "ꯑꯦ, ꯑꯗꯨ ꯑꯩꯈꯣꯏ ꯗꯥꯏꯔꯦꯛꯇꯔ ꯁꯥꯍꯕꯅꯗꯤ ꯁꯨꯃꯥꯏ ꯁꯨꯃꯥꯏꯅ ꯏꯔꯦ ꯈꯣꯠꯂꯦ", ꯋꯥꯔꯤꯁꯦ ꯉꯥꯏꯍꯥꯛ ꯁꯥꯔꯒ ꯃꯥꯁꯦ ꯌꯥꯗ꯭ꯔꯦ꯫ ꯌꯥꯗ꯭ꯔꯀꯥꯟꯗ, "ꯑꯣꯀꯦ, ꯑꯣꯀꯦ" ꯍꯥꯏꯔꯒ ꯑꯩ ꯂꯥꯛꯀꯥꯟꯗ ꯑꯩ ꯈꯨꯗꯛꯇ ꯑꯃꯨꯛ ꯃꯦꯜ ꯇꯧꯔꯦ꯫ ꯁꯨꯃꯥꯏ ꯁꯨꯃꯥꯏꯅ ꯇꯧꯅ ꯑꯩꯈꯣꯏ ꯑꯗꯒꯤ ꯗꯤꯟꯗꯗꯤ, ꯗꯤꯟꯒꯁꯦ ꯑꯩ ꯍꯪꯅꯗ꯭ꯔꯦ, ꯗꯤꯟꯒꯤ ꯃꯊꯛꯅꯦ ꯍꯪꯅꯔꯤꯁꯦ꯫ ꯑꯩꯈꯣꯏꯒꯤ ꯀꯩꯅꯣꯒꯨꯝꯕ ꯍꯥꯏꯇꯥꯔꯦꯀꯣ, ꯗꯤꯟ ꯑꯦꯗꯃꯤꯅꯤꯁꯇ꯭ꯔꯦꯇꯤꯞꯀꯨꯝꯕꯒꯤꯅꯦ, ꯑꯦꯗꯃꯤꯅꯤꯁꯇ꯭ꯔꯦꯇꯤꯞ ꯗꯤꯄꯥꯔꯠꯃꯦꯟꯗꯅꯤ꯫ ꯑꯩꯗꯤ ꯂꯥꯛꯇ꯭ꯔꯤ, ꯊꯣꯛꯅꯕꯗꯤ ꯃꯌꯥꯝ ꯂꯩ, ꯃꯌꯥꯝ ꯂꯩ꯫ ꯑꯣ, ꯑꯗꯨꯝ ꯂꯥꯛꯄꯤꯌꯨ, ꯁꯪꯉꯀꯥꯟꯗ ꯅꯣꯡ ꯐꯥꯗꯣꯛ ꯑꯗꯨꯝ ꯀꯣꯏꯊꯣꯛꯄꯤꯔꯛꯎ ꯌꯥꯏꯔꯤꯄꯣꯛꯇ꯫ ꯑꯗꯨꯒ ꯑꯩꯅ ꯃꯦꯜꯁꯦ ꯊꯥꯕꯗ ꯁꯨꯃꯥꯏ ꯁꯨꯃꯥꯏꯅ ꯇꯧꯅ ꯁꯥꯔꯒꯤ ꯆꯤꯊꯤꯁꯦ, ꯃꯦꯜꯁꯦ ꯑꯩꯅ ꯁꯤ ꯌꯦꯡꯍꯜꯂ ꯃꯇꯨꯡꯗ ꯃꯣꯏ ꯑꯗꯒꯤ ꯑꯦꯛꯁꯦꯞ ꯇꯧꯗ꯭ꯔꯦ꯫ ꯑꯗꯨ ꯑꯩꯕꯨ ꯍꯧꯖꯤꯛꯀꯤ ꯀꯣꯟꯐ꯭ꯔꯦꯟꯁꯁꯦ ꯌꯥꯎꯅꯕ, ꯑꯣꯜ ꯗꯥꯟꯁ ꯀꯣꯡꯒ꯭ꯔꯦꯁꯁꯦ ꯌꯥꯎꯅꯕ ꯂꯝꯕꯤ ꯑꯝꯇ ꯇꯥꯛꯄꯤꯌꯨ ꯍꯥꯏꯅ ꯑꯩꯁꯦ ꯃꯥꯅ ꯈꯨꯗꯛꯇ ꯃꯦꯜ ꯑꯃ ꯊꯥꯔꯛꯑꯦ꯫ ꯁꯦ, ꯁꯤꯒꯤ ꯃꯦꯜꯁꯦ ꯄꯨꯔꯒ ꯃꯣꯏꯗ ꯌꯦꯡꯍꯜꯂꯣ ꯍꯥꯏꯅ꯫ ꯑꯗꯨꯃꯥꯏꯅ ꯇꯧꯅ ꯑꯩꯁꯦ ꯃꯦꯜꯁꯦ ꯈꯨꯗꯛꯇ ꯄ꯭ꯔꯤꯟꯠ ꯑꯥꯎꯠ ꯇꯧꯊꯣꯛꯑꯒ ꯑꯃꯨꯛ ꯆꯠꯂꯦ ꯗꯤꯄꯥꯔꯠꯃꯦꯟꯗ꯫ ꯑꯣꯖꯥ, ꯂꯥꯏ ꯍꯔꯥꯎꯕ ꯃꯇꯝꯗ ꯁꯤꯛꯁꯥꯐꯣꯟ ꯈꯣꯡꯕꯗꯣ꯫ ꯑꯩ ꯈꯪꯗꯦ, ꯑꯩꯅ ꯂꯩꯕ ꯃꯇꯝꯁꯤꯒ ꯏꯆꯥꯁꯨ ꯆꯥꯟꯅꯗꯕ ꯍꯥꯏꯇꯥꯔꯦ꯫ ꯑꯗꯨꯒ ꯑꯗꯨꯝ ꯂꯨꯍꯣꯡꯕꯒꯗꯤ ꯑꯗꯨꯝ ꯂꯥꯛꯄꯤꯔꯝꯕ꯭ꯔꯥ? ꯑꯩꯁꯦ ꯀꯌꯥꯁꯨ ꯀꯩꯅꯣ ꯇꯧꯗ꯭ꯔꯦꯕ꯫ ꯂꯥꯏ ꯍꯔꯥꯎꯕꯁꯦ ꯆꯠꯀꯜꯂꯤ ꯆꯠꯀꯟꯗꯦ, ꯑꯩꯈꯣꯏ ꯌꯨꯝꯃꯥꯡ ꯀꯩꯃꯥꯡꯁꯨ ꯊꯣꯛꯆꯟꯕ, ꯑꯗ ꯑꯩꯁꯨ ꯌꯨꯝꯗ ꯀꯌꯥ ꯂꯩꯇꯕꯅꯤꯅ ꯂꯥꯏ ꯍꯔꯥꯎꯕꯁꯦ ꯀꯌꯥ ꯀꯩꯅꯣ ꯇꯧꯗꯕ꯫ ꯑꯗꯨꯝ ꯃꯇꯨꯡ ꯂꯥꯛꯑꯒꯗꯤ ꯑꯗꯨꯝ ꯍꯥꯏꯕꯤꯔꯛꯑꯣ, ꯑꯩꯁꯨ ꯑꯗꯨꯝ ꯂꯥꯛꯆꯔꯛꯀꯦ꯫ ꯑꯗ ꯑꯩꯈꯣꯏ ꯖꯤꯔꯤꯗꯒꯤꯁꯨ ꯀꯩꯅꯣ ꯑꯃ ꯂꯩꯔꯝꯃꯦ ꯑꯩꯈꯣꯏꯗ, ꯁꯤꯛꯁꯥꯐꯣꯟ ꯈꯣꯡꯕ ꯑꯃ꯫ ꯁꯨꯃꯥꯏꯅ ꯇꯧꯅ ꯃꯥꯅ ꯂꯦꯇꯔꯁꯦ ꯄꯤꯔꯛꯄꯅꯦ ꯑꯩꯉꯣꯟꯗ꯫ ꯑꯗꯨꯒ ꯑꯗꯨ ꯃꯦꯜ ꯀꯣꯄꯤꯗꯣ ꯄꯨꯔꯒ ꯑꯩꯅ ꯗꯥꯏꯔꯦꯛ ꯆꯠꯂꯦ ꯑꯣꯐꯤꯁꯇꯨꯒ꯫ "ꯑꯦ, ꯁꯥꯔꯅ ꯁꯨꯃꯥꯏ ꯁꯨꯃꯥꯏꯅ ꯇꯧꯅ ꯊꯥꯔꯛꯑꯦ"ꯅ ꯌꯦꯡꯕꯗꯩ ꯃꯥꯅ, "ꯑꯣ, ꯅꯪ ꯑꯩꯒꯤ ꯋꯥꯔꯤꯁꯦ ꯁꯥꯔꯗ ꯌꯧꯔꯕ?" ꯀꯥꯏꯅ ꯇꯧꯔꯦꯕ꯫ ꯀꯁꯥꯔꯗ ꯂꯥꯏꯚ ꯆꯦꯅꯦꯜ꯫ ꯑꯣ, ꯀꯁꯥꯔ ꯂꯥꯏꯚꯇꯣ꯫ ꯀꯁꯥꯔ ꯂꯥꯏꯚ ꯆꯦꯅꯦꯜ ꯑꯗꯤ ꯑꯗꯨꯝ ꯌꯦꯡꯕꯁꯨ ꯌꯥꯎꯋꯦ꯫ ꯑꯗꯨꯝ ꯍꯥꯏꯕꯤꯔꯛꯎ ꯌꯥꯅꯤ꯫ ꯑꯗꯨꯀꯥꯟꯗ ꯑꯩꯁꯦ ꯀꯣꯄꯤꯁꯦ ꯄꯨꯁꯜꯂꯦ꯫ ꯑꯗꯣ ꯃꯣꯏꯅ ꯑꯩꯉꯣꯟꯗ ꯍꯥꯏꯐꯦꯠ ꯁꯨꯃꯥꯏꯅ ꯌꯦꯡꯈꯠꯂꯛꯑꯦꯕꯀꯣ꯫ ꯌꯦꯡꯈꯠꯂꯒ, "ꯏꯁ, ꯅꯪ ꯁꯤ ꯋꯥꯁꯦ ꯁꯥꯔꯗ ꯌꯧꯔꯕ?" ꯀꯥꯏꯅ ꯌꯥꯝꯅ ꯀꯩꯅꯣ ꯇꯧꯕ ꯍꯥꯏꯇꯥꯔꯦꯀꯣ꯫ ꯑꯩꯒꯤꯁꯨ ꯁꯤꯁꯦ ꯑꯆꯧꯕ ꯀꯩꯅꯣ ꯑꯃꯅꯦꯕ, ꯇꯔꯅꯤꯡ ꯄꯣꯏꯟ ꯑꯃꯁꯨ ꯍꯥꯏꯒꯗ꯭ꯔꯥ꯫ ꯑꯣꯖꯥꯗꯤ ꯀꯥꯏ ꯀꯥꯏ ꯆꯠꯂꯤ? ꯑꯁ, ꯑꯩꯗꯤ ꯑꯗꯨꯝ ꯈꯔ ꯈꯔ ꯆꯠꯂꯤ ꯁꯤꯅꯤꯗꯅ, ꯀꯌꯥꯝ ꯆꯠꯂꯦ ꯍꯥꯏꯒꯦ? ꯁꯥꯔꯗ ꯁꯤ ꯋꯥꯔꯤꯁꯤ ꯌꯧꯔꯕ ꯀꯥꯏꯅ ꯃꯣꯏꯅ ꯑꯃꯨꯛ ꯇꯧꯁꯜꯂꯛꯄ꯫ ꯑꯗꯣ ꯑꯩꯅ, "ꯑꯩꯈꯣꯏ ꯁꯥꯔꯅ ꯏꯔꯛꯄꯗꯣ ꯁꯨꯃꯥꯏꯅ ꯌꯥꯔꯣꯏ ꯍꯥꯏꯕꯅꯦ, ꯑꯩꯈꯣꯏꯗꯤ ꯗꯥꯏꯔꯦꯛꯇꯔ ꯁꯥꯍꯦꯕꯇ ꯍꯪꯕꯅꯤ ꯈꯣꯠꯄꯅꯤ" ꯍꯥꯏꯔ ꯀꯥꯟꯗ, ꯃꯣꯏꯅ ꯆꯤꯊꯤꯗꯣ ꯄꯥꯔꯀꯥꯟꯗ ꯃꯣꯏꯗꯤ ꯀꯩꯁꯨ ꯇꯧ ꯉꯝꯗ꯭ꯔꯦ꯫ ꯑꯗꯨꯒ ꯃꯣꯏꯅ, "ꯐꯔꯦ, ꯑꯗꯨ ꯅꯪ ꯀꯃꯥꯏ ꯀꯃꯥꯏ ꯇꯧꯕ ꯈꯣꯠꯄ, ꯑꯗꯣ ꯑꯦꯌꯥꯔ ꯇꯤꯀꯦꯠꯀꯤ ꯃꯃꯜ ꯀꯌꯥꯅꯣ?" ꯑꯗꯨ ꯍꯪꯉꯦ꯫ ꯑꯗꯣ ꯑꯩꯅ ꯑꯩ ꯗꯝꯃꯤ, ꯍꯥꯏꯕꯗꯤ ꯆꯥꯎꯔꯥꯛꯄ ꯑꯃꯗꯤ ꯍꯥꯏꯔꯦꯅ ꯃꯣꯏꯗ꯫ ꯍꯥꯏꯔꯦ, ꯀꯁꯥꯔ ꯂꯥꯏꯚꯇꯣ ꯑꯩ ꯅꯨꯄꯥꯅꯤ, ꯃꯍꯥꯛꯁꯨ ꯑꯣ, ꯑꯁ, ꯌꯥꯝ ꯅꯨꯡꯉꯥꯏꯖꯔꯦ ꯑꯗꯨꯗꯤ꯫ ꯑꯅꯤꯁ ꯚꯥꯏ, ꯍꯦꯜꯂꯣ, ꯅꯃꯁꯀꯥꯔ꯫ ꯑꯗꯨꯃꯥꯏꯅ ꯇꯧꯔꯀꯥꯟꯗ ꯑꯩꯁꯦ ꯄꯨꯔ ꯆꯠꯄꯅꯤꯗ꯫ ꯑꯗꯨꯒ ꯆꯥꯎꯔꯥꯛꯄ ꯑꯃꯅ ꯇꯤꯀꯦꯠꯇ ꯍꯧꯖꯤꯛ 35 ꯇꯨ 40,000ꯒꯨꯝꯕ ꯆꯪꯕ ꯌꯥꯏ꯫ ꯍꯥꯏꯕꯅꯦꯕ꯫ ꯑꯗꯨꯒ ꯑꯩꯁꯦ, ꯑꯩ ꯂꯩꯔꯤꯕ ꯃꯐꯝꯁꯦ ꯖꯩꯄꯨꯔꯗꯒꯤ ꯀꯤꯂꯣꯃꯤꯇꯔ 72ꯒꯨꯝꯕ ꯂꯥꯞꯄꯦꯕ꯫ ꯑꯗꯨꯅ ꯖꯩꯄꯨꯔꯗꯒꯤ ꯂꯥꯞꯄꯗ ꯑꯩ ꯖꯩꯄꯨꯔ ꯆꯠꯂꯦ, ꯆꯠꯂꯀꯥꯟꯗ ꯇ꯭ꯔꯦꯚꯦꯂꯤꯡ ꯑꯦꯖꯦꯟꯁꯤ ꯑꯃꯗ ꯆꯠꯂꯦ, ꯖꯥꯔꯤꯃꯣꯟꯒꯤ ꯍꯔꯥꯎꯕ ꯆꯠꯄꯅꯤ꯫ ꯑꯣꯀꯦ꯫ ꯑꯣ, ꯑꯩꯅꯁꯨ ꯀꯌꯥ ꯀꯩꯅꯣ ꯇꯧꯗ ꯇꯧꯕꯅꯤꯗ꯫ You can in the Free Fire Max. मुझे समझ में इतना नहीं आता है। And not much upgrade in all this graduate and gadget and everything. ꯑꯗꯨꯒ ꯑꯦꯖꯦꯟꯁꯤꯗꯒꯤ ꯑꯩꯅ ꯇꯤꯀꯦꯠꯁꯦ ꯀꯩꯅꯣ ꯇꯧꯔꯦ꯫ ꯑꯣ, ꯑꯩꯁꯦ ꯑꯗꯨꯝ ꯈꯔ ꯈꯔ, ꯌꯥꯝꯅ ꯆꯠꯄꯗꯤ ꯅꯠꯇꯦ꯫ ꯑꯗꯨꯝ ꯈꯔ ꯈꯔ ꯑꯗꯨꯝ ꯆꯠꯂꯦ꯫ ꯏꯟꯗꯤꯌꯥ ꯃꯅꯨꯡꯗꯁꯨ ꯑꯗꯨꯝ ꯆꯠꯂꯦ, ꯃꯄꯥꯟꯗꯁꯨ ꯑꯗꯨꯝ ꯆꯠꯂꯦ꯫ ꯑꯩꯒꯤ ꯁꯨꯃꯥꯏꯅ ꯑꯩ ꯐꯦꯁꯕꯨꯛꯇ ꯂꯩꯗꯅ, ꯄ꯭ꯔꯣꯐꯥꯏꯜꯗꯁꯨ ꯑꯗꯨꯝ ꯌꯦꯡꯕ, ꯑꯩ ꯆꯠꯄꯗ ꯑꯩꯅ ꯍꯥꯏꯔꯁꯨ ꯀꯌꯥ ꯀꯩꯅꯣ ꯇꯧꯗ꯭ꯔꯦ꯫ ꯑꯩ ꯍꯟꯗꯛꯇꯤ ꯀꯜꯀꯇꯥ ꯆꯠꯄꯤꯔꯨꯕ ꯃꯥꯜꯂꯦ꯫ ꯅꯍꯥꯟ ꯐ꯭ꯂꯥꯏꯠꯀꯤꯗꯣ ꯁꯣꯝꯒꯤꯗ ꯑꯣꯏꯕꯤꯔꯕ꯭ꯔꯥ? ꯅꯍꯥꯟ ꯐ꯭ꯂꯥꯏꯠꯀꯤ ꯀꯩꯅꯣ ꯑꯃ ꯌꯦꯡꯍꯜꯂꯛꯄꯗꯣ꯫ ꯑꯗꯨꯀꯥꯟꯗ ꯑꯩꯁꯦ ꯑꯦꯖꯦꯟꯁꯤꯗꯒ ꯆꯠꯂꯀꯥꯟꯁꯤꯗ ꯃꯥꯅ ꯇꯤꯀꯦꯠꯁꯦ ꯑꯔꯥꯎꯟ 34,000ꯒꯨꯝꯕ ꯆꯪꯉꯦ ꯃꯇꯝꯗꯨꯒ꯫ ꯑꯥꯂꯤꯇꯥꯂꯤꯌꯥ ꯑꯦꯌꯥꯔꯂꯥꯏꯟꯁ ꯍꯥꯏꯅꯅꯦ, ꯑꯩꯈꯣꯏꯒꯤ ꯏꯇꯥꯂꯤꯒꯤ ꯀꯝꯄꯅꯤꯅꯦ ꯃꯁꯤꯅ, ꯑꯩꯈꯣꯏ ꯑꯦꯌꯥꯔ ꯏꯟꯗꯤꯌꯥꯒꯨꯝꯕꯅꯦꯕ꯫ ꯁꯤ ꯑꯦꯌꯥꯔ ꯏꯟꯗꯤꯌꯥꯁꯤ ꯇꯧꯔꯒ, ꯑꯦꯌꯥꯔ ꯏꯟꯗꯤꯌꯥꯒꯨꯝꯕ ꯀꯝꯄꯅꯤ ꯑꯥꯂꯤꯇꯥꯂꯤꯌꯥꯁꯦ, ꯑꯁꯤꯒꯤ ꯇꯤꯀꯦꯠꯁꯦ ꯌꯦꯡꯍꯜꯂꯛꯑꯦ꯫ ꯌꯦꯡꯍꯜꯂꯀꯥꯟꯁꯤꯗ ꯑꯩꯅ ꯐꯔꯦ, ꯃꯁꯤꯅ ꯈꯔ ꯀꯩꯅꯣ ꯇꯧꯗꯧ ꯃꯥꯜꯂꯦꯅ ꯑꯦꯌꯥꯔ ꯐ꯭ꯔꯥꯟꯁ ꯀꯩꯀꯥꯗꯣ ꯑꯩ ꯂꯧꯔꯛꯇ꯭ꯔꯦ꯫ ꯑꯥꯂꯤꯇꯥꯂꯤꯌꯥꯁꯤꯅ ꯑꯩꯉꯣꯟꯗꯁꯨ ꯈꯔ ꯀꯩꯅꯣ ꯇꯧꯔꯦ꯫ ꯑꯗꯨꯒ ꯑꯩꯒꯤ ꯏꯃꯥꯟꯅꯕꯤ ꯑꯃ, ꯃꯥꯅ ꯂꯦꯡꯒ꯭ꯋꯦꯖ ꯗꯤꯄꯥꯔꯠꯃꯦꯟꯗ ꯂꯩꯕ꯫ ꯑꯣ, ꯑꯗꯣ ꯖꯔꯅꯤ ꯅꯨꯡꯉꯥꯏꯔꯛꯄ꯭ꯔꯣ? ꯀꯣꯜꯀꯇꯥ ꯖꯔꯅꯤ ꯀꯃꯥꯏꯅ ꯇꯧꯔꯛꯀꯦ? ꯆꯦꯟꯅꯥꯏ ꯖꯔꯅꯤ? ꯏꯃꯥꯟꯅꯕꯤꯁꯤꯁꯨ ꯃꯥꯁꯤꯅ ꯀꯩꯅꯣꯗꯒꯤꯅꯤ, ꯏꯇꯥꯂꯤꯒꯤ ꯃꯤꯂꯥꯟꯗꯒꯤ ꯈꯤꯇꯪ ꯆꯠꯂꯒꯀꯣ ꯂꯩꯕ ꯀꯨꯅꯤꯌꯣ ꯍꯥꯏꯕ꯭ꯔꯥ ꯀꯩꯅꯣ ꯃꯥꯏ ꯃꯐꯝꯁꯦ, ꯑꯗꯨꯒꯤ ꯑꯣꯏꯕꯅꯦꯕ꯫ ꯃꯥꯁꯨ ꯁꯨꯇꯤ ꯆꯠꯀꯗꯧꯕ꯫ ꯑꯗ ꯑꯩꯈꯣꯏ ꯆꯠꯄꯗꯤ ꯇꯣꯉꯥꯟ ꯇꯣꯉꯥꯟ ꯆꯠꯅꯔꯦ꯫ ꯃꯥꯅ ꯑꯩꯉꯣꯟꯗꯒꯤ ꯃꯃꯥꯡ ꯆꯠꯈ꯭ꯔꯕꯅꯦ꯫ ꯃꯥꯏ ꯅꯝꯕꯔ ꯄꯤꯔꯝꯃꯤ ꯃꯌꯨꯝꯒꯤ ꯀꯥꯟꯗ꯫ ꯑꯗ ꯃꯌꯨꯝꯒꯤ ꯃꯤꯁꯤꯡꯗꯨꯗꯤ ꯑꯩ ꯏꯇꯥꯂꯤꯌꯥꯟ ꯃꯔꯣꯟꯗꯗꯤ ꯑꯩꯗꯤ ꯀꯌꯥ ꯈꯪꯗꯦ꯫ ꯃꯥꯅ ꯃꯔꯣꯟ ꯑꯃꯅꯤ ꯈꯛꯇꯅꯦ ꯑꯩꯅ ꯈꯪꯍꯧꯁꯦ꯫ ꯑꯗ, ꯑꯣ, ꯀꯩꯅꯣ, ꯚꯦꯂꯣꯔꯗ ꯑꯣꯏꯕꯤꯔꯕ꯭ꯔꯥ? ꯅꯠꯇ꯭ꯔꯒ ꯑꯦꯄꯣꯂꯣꯔꯥ? ꯆꯦꯟꯅꯥꯏꯁꯤ ꯃꯤ ꯌꯥꯝ ꯆꯠꯅꯕꯅꯦꯕ, ꯁꯨꯃꯥꯏꯅ ꯀꯩꯅꯣ ꯇꯧꯕꯁꯦ꯫ ꯍꯧꯖꯤꯛ ꯍꯛꯆꯥꯡꯗꯤ ꯈꯔ ꯅꯨꯡꯉꯥꯏꯔꯕ ꯅꯠꯇ꯭ꯔꯣ ꯑꯅꯥꯕꯗꯣ? ꯑꯗꯨꯒ ꯑꯩꯁꯦ, ꯑꯣꯀꯦ, ꯚꯦꯂꯣꯔꯗ꯫ ꯚꯦꯂꯣꯔꯗꯗꯤ ꯑꯃꯨꯛ ꯑꯦꯌꯥꯔꯄꯣꯔꯠꯇꯁꯨ ꯍꯥꯏꯐꯦꯠ ꯂꯥꯞꯄꯅꯤꯅꯦ꯫ ꯆꯦꯟꯅꯥꯏꯗꯒꯤꯁꯨ ꯈꯔꯁꯨ ꯀꯩꯅꯣ ꯇꯧꯕꯅꯤꯅꯦ꯫ ꯑꯩꯗꯤ ꯑꯗꯨꯝ ꯇ꯭ꯔꯦꯟꯗꯒ ꯆꯠꯄꯗꯗꯤ ꯀꯠꯄꯗꯤ ꯍꯥꯏꯕ꯭ꯔꯥ ꯀꯩꯅꯣ, ꯑꯗꯨꯒ ꯀꯨꯝꯅꯕꯁꯨ ꯌꯥꯎꯅꯕꯅꯤꯅꯦ꯫ ꯑꯗꯨꯒ ꯀꯅꯥꯒꯨꯝꯕꯅ ꯆꯦꯟꯅꯥꯏꯗꯒꯤꯁꯨ ꯑꯃꯨꯛ ꯇꯦꯛꯁꯤ ꯇꯧꯔ ꯆꯠꯅꯕꯁꯨ ꯂꯩ, ꯆꯨꯝꯕ꯭ꯔꯥ? ꯑꯗꯨꯃꯥꯏꯅ ꯆꯠꯅꯕꯅꯤ꯫ ꯑꯣ, ꯑꯁ, ꯌꯥꯝ ꯅꯨꯡꯉꯥꯏꯔꯦ꯫ ꯏꯁꯣꯔꯗꯁꯨ ꯑꯩ ꯊꯧꯅꯤꯖꯒꯦ꯫ ꯑꯃꯨꯛ ꯍꯦꯟꯅ ꯀꯟꯈꯠꯂꯛꯄ꯫ ꯌꯥꯝ ꯅꯨꯡꯉꯥꯏꯔꯦ, ꯃꯥ ꯃꯁꯥ ꯀꯩꯅꯣ ꯇꯧꯔꯛꯄ꯫ Grow up, everyone. ꯑꯗꯨꯃꯥꯏꯅ ꯇꯧꯗꯅ ꯑꯩꯁꯦ ꯁ꯭ꯄꯦꯟꯁꯦ ꯇꯤꯀꯦꯠꯁꯦ ꯂꯧꯔꯦ꯫ ꯂꯧꯔꯕꯅꯤꯅ ꯑꯩ ꯚꯤꯖꯥꯒꯤ ꯑꯦꯄ꯭ꯂꯥꯏ ꯇꯧꯅꯕ ꯃꯣꯏ ꯑꯥꯗꯒꯤ ꯆꯦ ꯆꯥꯡꯁꯦ ꯃꯣꯏꯅ ꯁꯣꯝꯒꯤ ꯋꯥꯔꯤ ꯀꯩꯅꯣꯁꯦ ꯂꯣꯏꯅꯔꯤꯉꯩꯗꯀꯣ, ꯑꯣꯐꯤꯁꯤꯌꯦꯜꯂꯤ ꯃꯌꯥꯝꯁꯦ ꯆꯦꯟꯅꯔꯤꯉꯩꯗ ꯑꯩꯅ ꯃꯦꯜ ꯇꯧꯅ ꯃꯣꯏ ꯑꯥꯗꯒꯤ ꯃꯨꯂꯐꯥ ꯃꯦꯃꯣꯟ ꯍꯥꯏꯅ ꯑꯩꯈꯣꯏ ꯗꯥꯏꯔꯦꯛꯇꯔ ꯑꯣꯐ the conference, ꯃꯥꯅ ꯑꯩꯉꯣꯟꯗ ꯀꯣꯚꯔꯤꯡ ꯂꯦꯇꯔ ꯂꯣꯏ ꯊꯥꯔꯛꯑꯦ꯫ ꯊꯥꯔꯀꯥꯟꯁꯤꯗ ꯑꯩꯁꯦ ꯑꯃꯨꯛ ꯀꯩꯅꯣ ꯇꯧꯕꯅꯤꯗ, ꯆꯠꯅꯕ ꯑꯩꯈꯣꯏꯒꯤ ꯁ꯭ꯄꯦꯟꯒꯤ ꯑꯦꯝꯕꯦꯁꯤꯗ ꯆꯠꯂꯦ꯫ ꯑꯗꯨꯒ ꯚꯤꯖꯥꯁꯦ ꯃꯣꯏ ꯅꯨꯃꯤꯠ ꯀꯌꯥꯅꯤ ꯂꯩꯕ ꯈꯣꯠꯄ ꯁꯤ ꯂꯣꯏ ꯗ꯭ꯌꯨꯔꯦꯁꯟ ꯌꯦꯡꯉꯀꯥꯟꯗ ꯑꯣꯟꯂꯤ ꯃꯦꯕꯤ 10 ꯗꯦꯖꯀꯨꯝꯕꯒꯤ ꯚꯤꯖꯥ ꯑꯃ ꯄꯤꯔꯛꯑꯦ꯫ ꯍꯥꯏꯗꯤ 1 ꯃꯟ ꯄꯤꯔꯒꯁꯨ ꯁꯤꯡꯒꯜ ꯑꯦꯟꯇ꯭ꯔꯤꯒꯨꯝꯕꯅꯦ꯫ ꯑꯗꯨꯃꯥꯏꯅ ꯑꯗꯨ ꯄꯤꯔꯛꯑꯦ꯫ ꯑꯗꯨ ꯄꯤꯔꯀꯥꯟꯗ ꯑꯩꯁꯦ ꯂꯥꯛꯑꯦ꯫ ꯂꯥꯛꯑꯀꯥꯟꯗ ꯚꯤꯖꯥꯁꯦ ꯂꯧꯗ꯭ꯔꯤꯉꯩꯗꯕꯨꯗꯤ ꯇꯤꯀꯦꯠꯀꯤ ꯑꯃ ꯑꯃ ꯂꯣꯏ ꯌꯦꯡꯍꯜꯂꯦꯕ, ꯑꯩ ꯔꯤꯇꯔꯟ ꯇꯤꯀꯦꯠ ꯌꯦꯡꯍꯟꯒꯗꯧꯅꯤ ꯈꯣꯠꯀꯗꯧꯅꯤꯅ꯫ ꯑꯗꯨꯒ ꯍꯣꯇꯦꯜ ꯕꯨꯀꯤꯡ ꯑꯣꯏꯇꯥꯔꯒꯗꯤ ꯀꯟꯇ꯭ꯔꯤꯒꯤ ꯃꯥꯏ ꯀꯟꯇ꯭ꯔꯤ ꯄꯨꯝꯅꯃꯛꯀꯤ ꯇꯣꯉꯥꯟ ꯇꯣꯉꯥꯟꯕ ꯅꯤꯌꯣꯝ ꯑꯃꯃꯝ ꯂꯣꯏ ꯂꯩꯀꯣ꯫ ꯀꯅꯥꯒꯨꯝꯕꯅ ꯔꯤꯇꯔꯟ ꯇꯤꯀꯦꯠ ꯌꯦꯡꯍꯟꯕ ꯀꯟꯇ꯭ꯔꯤꯁꯨ ꯂꯩ, ꯑꯗꯩꯗꯤ ꯔꯤꯇꯔꯟ ꯇꯤꯀꯦꯠ ꯄ꯭ꯂꯁ ꯅꯪꯒꯤ ꯍꯣꯇꯦꯜ ꯀꯟꯐꯔꯃꯦꯁꯟ ꯀꯥꯏꯅꯅꯦ, ꯑꯗꯨꯃꯥꯏꯅ ꯈꯔ ꯈꯔ ꯀꯩꯅꯣ ꯇꯧꯕ ꯀꯟꯇ꯭ꯔꯤ ꯂꯩ꯫ ꯑꯗꯣ ꯑꯩꯅ ꯔꯤꯇꯔꯟ ꯇꯤꯀꯦꯠꯇꯣ ꯌꯦꯡꯍꯜꯂꯦ, ꯑꯗꯩꯗꯤ ꯇ꯭ꯔꯦꯚꯦꯂꯤꯡꯒꯤ ꯏꯟꯁꯨꯔꯦꯟꯁ ꯑꯃ ꯂꯧꯔꯦ꯫ ꯑꯣꯖꯥ ꯂꯥꯏꯐ ꯋꯥꯠꯁꯑꯦꯞꯇ ꯑꯣ, ꯒ꯭ꯔꯨꯞ ꯋꯥꯠꯁꯑꯦꯞꯁꯦ ꯀꯔꯝꯕ? ꯑꯩ ꯖꯥꯔꯤꯕꯣꯟ ꯀꯩꯅꯣꯒꯤꯗꯣ, ꯑꯗꯩ ꯒ꯭ꯔꯨꯞ ꯋꯥꯠꯁꯑꯦꯞꯁꯨ ꯀꯌꯥ ꯀꯩꯅꯣ ꯇꯧꯗꯕ꯫ ꯀꯩꯅꯣꯒꯤꯁꯤꯒ ꯍꯥꯏꯔꯁꯨ ꯌꯥꯕ꯭ꯔꯥ? ꯖꯥꯔꯤꯕꯣꯟ ꯀꯩꯅꯣ ꯍꯥꯏꯅ ꯑꯃꯈꯛ ꯀꯁꯥꯔ ꯍꯥꯏꯕ꯭ꯔꯥ? ꯖꯥꯔꯤꯕꯣꯟ ꯑꯩꯈꯣꯏ ꯒ꯭ꯔꯨꯞ ꯑꯃꯈꯛ ꯂꯩꯕꯅꯤꯅꯦ꯫ ꯑꯗꯨ ꯋꯥꯠꯁꯑꯦꯞꯇ ꯑꯣꯏꯗꯤ ꯌꯥꯔꯝꯒꯅꯤꯅꯦ꯫ Thank you. ꯑꯗꯨꯒ ꯁꯦꯝ ꯋꯥꯔꯤꯁꯦ ꯑꯃꯨꯛ ꯍꯟꯖꯤꯜꯂꯛꯑꯣ ꯍꯥꯏꯕ꯭ꯔꯥ ꯍꯌꯦꯡ ꯒ꯭ꯔꯨꯞꯇ ꯍꯥꯏꯔꯀꯥꯟꯗ? ꯑꯩꯁꯦ ꯑꯃꯨꯛ ꯅꯪ ꯋꯥꯔꯤ ꯁꯥꯟꯅ ꯁꯥꯟꯅꯅ ꯑꯩ ꯋꯥꯔꯤꯁꯨ ꯑꯗꯨꯝ ꯂꯤꯒꯦꯀꯣ, ꯋꯥꯔꯧ ꯌꯥꯗꯦ꯫ ꯑꯗꯨꯃꯥꯏꯅ ꯇꯧꯅ ꯑꯩ ꯇꯤꯀꯦꯠꯁꯦ ꯂꯧꯔꯦ꯫ ꯇꯤꯀꯦꯠꯁꯦ ꯂꯧꯔꯀꯥꯟꯗ ꯑꯩꯗꯤ ꯏꯁꯦꯡ ꯁꯦꯡꯅ ꯍꯥꯏꯔꯀꯥꯟꯗꯀꯣ, ꯑꯩꯈꯣꯏ ꯃꯪꯐꯥꯎꯅꯕꯒꯨꯝꯕ ꯍꯥꯏꯇꯥꯔꯦ, ꯉꯁꯥꯏ ꯆꯦꯟꯅ ꯈꯣꯠꯅꯅ ꯇꯧꯔꯤ ꯃꯌꯥꯝꯗꯣ ꯑꯣꯖꯥꯅ꯫ ꯑꯧ꯫ ꯑꯣ, ꯌꯥꯏ, ꯌꯥꯏ꯫ ꯑꯣꯀꯦ, ꯑꯣꯀꯦ, ꯑꯣꯀꯦ꯫ ꯑꯩ ꯍꯥꯏꯖꯒꯦ꯫ ꯃꯊꯪ ꯍꯌꯦꯡꯂ ꯍꯪꯆꯤꯠꯂ ꯀꯩꯅꯣ ꯑꯃꯨꯛ ꯂꯥꯛꯄꯗꯁꯨ ꯑꯃꯨꯛ ꯑꯩ ꯒ꯭ꯔꯨꯞꯇ ꯃꯃꯥꯡꯗ ꯑꯗꯨꯝ ꯍꯥꯏꯖꯔꯝꯒꯦ꯫ ꯌꯥꯝ ꯅꯨꯡꯉꯥꯏꯕ, ꯌꯥꯝ ꯑꯐꯕ ꯁꯖꯦꯁꯟꯅꯤ ꯁꯤꯁꯨ꯫ ꯁꯤꯁꯨ ꯑꯩꯅ ꯈꯪꯗꯕ ꯁꯖꯦꯁꯟ ꯉꯥꯛꯇꯅꯤꯀꯣ꯫ ꯃꯌꯥꯝꯅ ꯑꯗꯨꯝ ꯁꯖꯦꯁꯟ ꯇꯧꯕꯤꯔꯛꯎ꯫ ꯑꯗꯣ ꯑꯩꯁꯦ ꯆꯠꯄꯁꯤꯗ ꯑꯃꯨꯛ ꯑꯩꯅ ꯍꯦꯛ ꯆꯠꯀꯗꯧꯕꯒꯤ ꯅꯨꯃꯤꯠ 4ꯅꯤ 5ꯅꯤ ꯃꯃꯥꯡꯁꯤꯗ ꯑꯩꯈꯣꯏꯒꯤ ꯖꯄꯥꯟꯗꯒꯤ ꯍꯤꯟꯗꯤ ꯇꯝꯕ ꯃꯌꯥꯝ ꯂꯥꯛꯑꯦꯕ꯫ ꯑꯒ꯭ꯔꯥꯒꯤ ꯁꯦꯟꯇ꯭ꯔꯦꯜ ꯀꯩꯅꯣꯒꯨꯝꯕ ꯂꯩ, ꯃꯣꯏ ꯍꯤꯟꯗꯤ ꯇꯝꯐꯝ ꯂꯩꯌꯦꯕ꯫ ꯁꯤꯗ ꯃꯣꯏꯗꯤ ꯁ꯭ꯀꯣꯂꯔꯁꯤꯞ ꯇꯧꯔꯒ ꯆꯍꯤ ꯑꯃ ꯑꯅꯤꯒꯤ ꯂꯥꯛꯄ꯫ ꯑꯗꯨ ꯃꯃꯥꯡꯗ ꯑꯩꯅ ꯁꯤ 2008ꯀꯨꯝꯕꯒꯤ, 2006ꯇ ꯑꯩꯅ ꯖꯄꯥꯟ ꯆꯠꯂꯨꯕꯁꯤꯗ ꯈꯪꯅꯔꯛꯄ ꯃꯣꯏꯁꯨ ꯍꯤꯟꯗꯤ ꯇꯝꯕ ꯂꯥꯛꯄ ꯔꯤꯌꯣꯀꯣ ꯍꯥꯏꯅꯅꯦ꯫ ꯃꯥꯁꯨ ꯏꯟꯗꯤꯌꯥꯗ ꯂꯥꯛꯁꯜꯂꯛꯄ꯫ ꯑꯗ ꯃꯥꯅ ꯑꯩ ꯏꯟꯗꯤꯌꯥꯗ ꯂꯥꯛꯑꯕꯅꯤꯅ ꯑꯩꯒꯤ ꯃꯐꯝ ꯇꯥꯔꯦꯗꯅ ꯏꯟꯗꯤꯌꯥꯁꯤꯗꯤ꯫ ꯑꯩ ꯂꯩꯁꯤꯒ ꯔꯥꯖꯁꯊꯥꯟꯁꯤꯒ ꯑꯒ꯭ꯔꯥꯒꯗꯤ ꯀꯩꯁꯨ ꯌꯥꯝ ꯂꯥꯞꯅꯕ ꯅꯠꯇ꯭ꯔꯦꯕ, ꯃꯦꯕꯤ 5 ꯇꯨ 7 ꯑꯋꯥꯔꯁꯀꯨꯝꯕꯒꯤ ꯂꯝꯕꯤꯅꯦꯕ꯫ ꯕꯥꯏ ꯔꯣꯗꯇ ꯂꯥꯛꯑꯒꯗꯤ ꯑꯃꯨꯛ ꯈꯔ ꯀꯣꯏꯊꯣꯛ ꯀꯣꯏꯊꯣꯛ ꯂꯥꯛꯄ ꯌꯥꯏꯗꯅ꯫ ꯅꯤꯉꯣꯜ ꯆꯥꯛꯀꯧꯔꯣꯏꯗ꯭ꯔꯣ? ꯑꯣ, ꯑꯩꯒꯤꯗꯤ ꯀꯩꯅꯣ ꯇꯧꯔꯦ, ꯏꯆꯦꯁꯦ ꯑꯃꯅ ꯍꯣꯖꯥꯏꯗ ꯌꯨꯝ ꯄꯥꯜꯂꯦ, ꯑꯗꯣ ꯑꯃꯅ ꯁꯨꯅꯥꯏꯗ꯫ ꯑꯗꯣ ꯁꯨꯅꯥꯏꯗ ꯂꯩꯔꯝꯕ ꯏꯆꯦꯁꯤꯁꯨ ꯃꯣꯏꯒꯤ ꯅꯤꯉꯣꯜ ꯆꯥꯛꯀꯧꯒꯅꯤ ꯍꯥꯏꯅ ꯑꯩꯈꯣꯏꯁꯦ ꯂꯥꯛꯇ꯭ꯔꯕ꯫ ꯑꯩ ꯍꯟꯗꯛꯇꯤ ꯀꯩꯅꯣ ꯇꯧꯗ꯭ꯔꯦ ꯆꯥꯛꯀꯧꯕꯁꯦ꯫ ꯑꯗꯨꯒ ꯑꯁꯥꯝꯒꯤꯁꯤꯁꯨ ꯃꯥꯏꯁꯨ ꯊꯕꯛ ꯀꯜꯂꯦꯅ ꯂꯥꯛꯇ꯭ꯔꯦꯕ꯫ ꯄꯦꯟꯁꯟ ꯊꯣꯛꯑꯝꯗꯥꯏꯒꯤ ꯊꯕꯛ ꯀꯩꯅꯣ ꯇꯧꯔꯦꯅ꯫ ꯑꯗꯨꯅ ꯀꯩꯅꯣ ꯇꯧꯗ꯭ꯔꯦ, ꯑꯩꯈꯣꯏ ꯍꯟꯗꯛ ꯆꯥꯛꯀꯧꯗ꯭ꯔꯦ ꯍꯥꯏꯇꯥꯔꯦ꯫ ꯑꯩꯅ ꯁꯪꯉꯀꯥꯟꯗ ꯆꯠꯀꯗꯧꯕ꯫ ꯍꯌꯦꯡ ꯅꯤꯉꯣꯜ ꯆꯥꯛꯀꯧꯕ ꯆꯠꯂꯣꯏꯗ꯭ꯔꯣ? ꯁꯨꯃꯥꯏꯅ ꯇꯧꯅ ꯔꯤꯌꯣꯀꯣꯁꯤꯕꯨ ꯆꯠꯂꯝꯗꯥꯏꯒꯤ ꯈꯔꯅꯤ ꯃꯃꯥꯡ ꯂꯥꯛꯁꯜꯂꯦ꯫ ꯂꯥꯛꯑꯒ ꯑꯩꯈꯣꯏ ꯑꯗꯨꯝ ꯂꯩꯔꯦ꯫ ꯂꯩꯔꯀꯥꯟꯗ ꯑꯩꯅ ꯆꯠꯀꯗꯧꯕ ꯅꯨꯃꯤꯠꯁꯤꯗ ꯃꯥꯅ ꯑꯃꯨꯛ ꯑꯒ꯭ꯔꯥ ꯍꯟꯒꯗꯧꯕ꯫ ꯁꯨꯃꯥꯏꯅ ꯇꯧꯅ ꯑꯩꯈꯣꯏꯁꯦ ꯂꯩꯔꯀꯥꯟꯁꯤꯗ ꯑꯩꯅ ꯑꯩꯒꯤ ꯊꯕꯛ ꯇꯧꯒꯗꯧꯕ ꯑꯣꯐꯤꯁꯤꯌꯦꯜꯂꯤ ꯊꯕꯛ ꯃꯌꯥꯝꯁꯦ ꯂꯣꯏ ꯇꯧꯃꯤꯟꯅꯔꯦꯀꯣ꯫ ꯃꯥꯁꯨ ꯑꯗꯨꯝ ꯍꯦꯜꯞ ꯇꯧꯋꯤ꯫ ꯁꯨꯃꯥꯏꯅ ꯇꯧ, ꯁꯨꯃꯥꯏꯅ ꯇꯧ ꯈꯣꯠꯂꯨ ꯀꯥꯏꯅ ꯇꯤꯀꯦꯠꯀꯤ ꯃꯇꯥꯡ ꯑꯃ ꯑꯃꯁꯦ ꯑꯣꯖꯥꯒꯤ ꯐꯦꯃꯤꯂꯤꯁꯤꯡ꯫ ꯑꯣ, ꯍꯌꯦꯡꯗꯤ ꯑꯝꯇ ꯆꯠꯇ꯭ꯔꯦ꯫ ꯑꯗꯣ ꯑꯩꯈꯣꯏꯒꯤ ꯅꯨꯄꯤꯗꯤ ꯑꯩꯈꯣꯏ ꯏꯅꯥꯎꯅꯨꯄꯤꯁꯨ ꯊꯣꯛꯄ ꯑꯃ ꯂꯩꯌꯦ, ꯑꯩꯈꯣꯏꯒꯤ ꯃꯅꯤꯡꯒꯤ ꯈꯨꯟꯗ ꯒꯣꯂꯤꯐꯥꯗ, ꯃꯣꯏꯗ ꯆꯥꯛꯀꯧꯕꯗ ꯃꯥꯁꯨ ꯌꯥꯎꯔꯅꯤ꯫ ꯑꯩꯈꯣꯏꯁꯦ ꯍꯥꯟꯅ ꯄ꯭ꯂꯥꯟꯁꯦ ꯂꯣꯏꯅ ꯑꯩꯈꯣꯏꯅ ꯀꯧꯒꯗꯕꯁꯨ ꯃꯣꯏ ꯌꯥꯔꯛꯇ꯭ꯔꯕꯅꯤ, ꯀꯩꯅꯣ ꯇꯧꯗ꯭ꯔꯕ꯫ ꯑꯗꯣ ꯑꯁꯣꯝꯗꯒꯤ ꯑꯩꯈꯣꯏ ꯃꯥꯝꯃꯁꯤꯡꯗꯨ ꯀꯧꯔꯛꯑꯅꯤ ꯍꯥꯏꯔꯦ꯫ ꯑꯩꯁꯦ ꯃꯤꯠꯁꯦ ꯈꯤꯇꯪ ꯀꯩꯅꯣ ꯇꯧꯋꯤꯀꯣ ꯑꯣꯖꯥ, ꯑꯩꯗꯤ꯫ ꯑꯣ, ꯑꯁ, ꯌꯥꯝ ꯐꯩꯅꯦ ꯑꯗꯨꯗꯤ, ꯌꯥꯝ ꯐꯖꯅ ꯆꯠꯄꯤꯔꯣ ꯗꯦꯠ 8ꯇ ꯑꯣꯏꯅ꯫ ꯑꯗꯣ ꯍꯌꯦꯡ ꯆꯥꯛꯀꯧꯗ꯭ꯔꯣ? ꯑꯗꯨ ꯌꯣꯀꯣꯗꯣ ꯍꯌꯦꯡꯗꯤ, ꯑꯣ, ꯑꯗꯨꯗꯤ ꯌꯥꯝ ꯐꯖꯅ ꯀꯧꯕꯤꯔꯣ꯫ ꯏꯟꯖꯥꯡ ꯃꯊꯦꯜ ꯑꯍꯥꯎ ꯑꯍꯥꯎ ꯇꯧꯗꯅ, ꯑꯗꯨꯒ ꯗꯦꯠ 8ꯇ ꯑꯃꯨꯛ ꯆꯠꯄꯤꯔꯣ꯫ ꯁꯨꯃꯥꯏꯅ ꯇꯧꯗꯅ ꯑꯩꯈꯣꯏꯁꯦ ꯆꯠꯂꯦ꯫ ꯁꯤ ꯆꯠꯇ꯭ꯔꯤꯉꯩ ꯃꯔꯛꯁꯤꯗꯁꯨ ꯌꯨꯅꯤꯚꯔꯁꯤꯇꯤꯁꯤꯗꯀꯣ ꯑꯩ ꯆꯠꯀꯗꯧꯅꯤꯅ ꯍꯥꯏꯅ, ꯑꯗꯣ ꯏꯁꯄꯦꯟꯁꯦ ꯑꯩ ꯆꯠꯇ꯭ꯔꯤꯉꯩꯒꯤ ꯈꯔꯒꯤ ꯃꯃꯥꯡꯗ ꯑꯩꯈꯣꯏꯒꯤ ꯀꯝꯄ꯭ꯌꯨꯇꯔ ꯗꯤꯄꯥꯔꯠꯃꯦꯟ ꯑꯃꯒꯤ ꯑꯍꯟ ꯑꯃ ꯆꯠꯂꯨꯏꯌꯦꯕ꯫ ꯑꯗꯨ ꯃꯥꯒꯤꯗꯤ ꯑꯦꯛꯁꯄꯤꯔꯤꯌꯦꯟꯁꯁꯦ ꯈꯔ ꯅꯨꯡꯉꯥꯏꯔꯛꯇ꯭ꯔꯦ ꯏꯁꯄꯦꯟꯗ꯫ ꯏꯁꯄꯦꯟꯁꯦ ꯑꯩꯈꯣꯏ ꯍꯨꯔꯥꯟꯆꯤꯟꯊꯤ ꯈꯤꯇꯪ ꯀꯟꯕꯒꯤꯁꯦ ꯃꯉꯣꯟꯗ ꯊꯦꯡꯅꯔꯦꯕ꯫ ꯑꯦꯌꯥꯔꯄꯣꯔꯠ ꯃꯃꯥꯡꯗ, ꯑꯦꯌꯥꯔꯄꯣꯔꯠꯇ ꯈꯤꯇꯪ ꯊꯣꯛꯑꯒ ꯄꯨꯂꯤꯁꯀꯤ ꯗ꯭ꯔꯦꯁꯀ ꯁꯦꯠꯆꯜꯂ ꯂꯩꯔ, ꯈꯪꯗꯦ ꯃꯥꯅ ꯄꯪꯅ ꯇꯧꯕ꯭ꯔꯥ ꯅꯠꯇ꯭ꯔꯒ ꯀꯩ ꯇꯧꯕ ꯈꯪꯗꯦ, ꯃꯥꯅ ꯑꯩꯉꯣꯟꯗ ꯃꯥꯒꯤ ꯑꯦꯛꯁꯄꯤꯔꯤꯌꯦꯟꯁ ꯑꯩꯉꯣꯟꯗ ꯁꯤꯌꯔ ꯇꯧꯔꯛꯄꯗ ꯑꯩ ꯆꯠꯂꯝꯗꯥꯏꯁꯤꯗ ꯃꯥ ꯑꯗꯨꯒ ꯁꯨꯃꯥꯏꯅ ꯑꯦꯌꯥꯔꯄꯣꯔꯠ ꯃꯃꯥꯡꯁꯤꯗ ꯄꯨꯂꯤꯁꯀꯤ ꯗ꯭ꯔꯦꯁ ꯁꯦꯠꯆꯜꯂ ꯂꯩꯔꯝꯃꯦ꯫ ꯑꯗꯨꯒ ꯃꯥꯒꯤ ꯄꯥꯁꯄꯣꯔꯠ ꯀꯩꯀꯥꯁꯦ ꯍꯪꯉꯦ, ꯍꯪꯉꯀꯥꯟꯗ ꯄꯥꯁꯄꯣꯔꯠꯁꯦ ꯂꯧꯁꯟꯈ꯭ꯔꯒ ꯄꯩꯁꯥ ꯗꯤꯃꯥꯟ ꯇꯧꯈꯠꯂꯛꯏ ꯀꯥꯏꯅꯅꯦ꯫ ꯑꯗꯨꯃꯥꯏꯅ ꯃꯥꯒꯤ ꯌꯥꯝꯅ ꯅꯨꯡꯉꯥꯏꯇꯕ, ꯌꯥꯝ ꯕꯦꯗ ꯂꯛ ꯍꯥꯏꯇꯥꯔꯦꯀꯣ, ꯑꯗꯨꯒꯤ ꯑꯦꯛꯁꯄꯤꯔꯤꯌꯦꯟꯁꯁꯦ ꯃꯥ ꯑꯩꯉꯣꯟꯗ ꯁꯤꯌꯔ ꯇꯧꯁꯤꯜꯂꯛꯄ ꯑꯩ ꯁꯨꯝ ꯇꯜꯂꯦꯕ ꯆꯠꯀꯗꯧꯁꯦ꯫ ꯑꯁ, ꯁꯨꯃꯥꯏꯅ ꯇꯧꯅꯕ꯭ꯔꯅꯦ ꯀꯥꯏꯅ꯫ ꯀꯅꯥ ꯈꯪꯅꯤ, ꯄꯨꯂꯤꯁ ꯑꯣꯏꯔꯝꯗ ꯁꯦꯀ꯭ꯌꯨꯔꯤꯇꯤ ꯒꯥꯔꯗ ꯑꯣꯏꯔꯝꯕꯁꯨ ꯀꯅꯥ ꯈꯪꯄꯣꯠꯅꯣ, ꯃꯣꯏꯅ ꯃꯄꯥꯟꯗ ꯑꯗꯨꯝ ꯆꯠꯄ ꯅꯠꯇꯕꯅꯤꯅ꯫ ꯑꯗꯨ ꯑꯣꯏꯔꯝꯕꯁꯨ ꯀꯅꯥ ꯈꯪꯄꯣꯠꯅꯣ꯫ ꯑꯗꯩꯗꯤ ꯑꯁ ꯀ꯭ꯋꯥ ꯑꯝꯇ ꯎꯪꯒꯦ꯫ ꯃꯥꯏ ꯑꯦꯛꯁꯄꯤꯔꯤꯌꯦꯟꯁ ꯃꯌꯥꯝꯗꯣ ꯑꯗꯨꯝ ꯍꯥꯏꯔꯀꯥꯟꯁꯤꯗ ꯑꯩꯁꯦ ꯑꯃꯨꯛ ꯇꯟꯁꯤꯜꯂꯦ꯫ ꯑꯗꯨꯁꯨ ꯑꯩ ꯈꯔ ꯀꯤꯌꯔ ꯑꯣꯏꯅ ꯏꯁꯥꯁꯦ ꯈꯔ ꯀꯩꯅꯣ ꯇꯧ ꯆꯠꯂꯦ꯫ ꯆꯠꯇ꯭ꯔꯤꯉꯩꯁꯤꯒ ꯑꯩꯅ ꯀꯟꯐꯔꯦꯟꯁꯀꯤ ꯑꯣꯔꯒꯅꯥꯏꯖꯔꯗ ꯍꯥꯏꯁꯦ, ꯑꯩꯅ ꯀꯩꯅꯣ ꯇꯧꯕ ꯀꯥꯟꯗ ꯑꯩꯗꯤ ꯏꯁꯄꯦꯅꯤꯁ ꯈꯪꯗꯦ, ꯑꯗꯨꯅ ꯑꯩꯒꯤꯗꯤ ꯀꯩꯅꯣꯝꯃ ꯄꯤꯒꯗꯧꯅꯤ, ꯑꯗ ꯃꯤ ꯑꯃ ꯑꯗꯨꯝ ꯑꯩꯒ ꯀꯩꯅꯣ ꯇꯧꯒꯗꯧꯅꯤ꯫ ꯑꯩꯗꯤ ꯂꯦꯡꯒ꯭ꯋꯦꯖ ꯀꯟꯚꯔꯁꯦꯁꯟ ꯇꯧꯅꯕ ꯈꯪꯗꯦ, ꯑꯦꯅꯤ ꯀꯩꯅꯣ ꯇꯧꯅꯕꯁꯦ ꯑꯩ ꯇ꯭ꯔꯥꯟꯁꯂꯦꯇꯔꯒꯨꯝꯕ ꯍꯥꯏꯇꯥꯔꯦ, ꯑꯩꯉꯣꯟꯗꯗꯤ ꯑꯩꯈꯣꯏꯗꯤ ꯍꯣꯁ ꯀꯧꯋꯦꯕ꯫ ꯑꯩ ꯍꯣꯁ ꯇꯧꯅꯕ ꯃꯤ ꯑꯃ ꯄꯤꯕꯤꯌꯨ ꯍꯥꯏꯅ ꯃꯣꯏꯁꯨ ꯌꯥꯔꯛꯏꯀꯣ꯫ ꯌꯥꯔꯀꯥꯟꯗ ꯑꯩꯁꯦ ꯋꯥꯈꯜꯗꯤ ꯅꯨꯡꯗꯤ ꯅꯨꯡꯉꯥꯏꯇꯦ, ꯃꯥ ꯉꯁꯥꯏ ꯃꯥꯏ ꯋꯥꯔꯤꯁꯦ ꯇꯥꯔꯀꯥꯟꯗ ꯏꯁꯄꯦꯟꯁꯦ ꯂꯣꯏꯅ ꯃꯤꯁꯤꯡꯁꯦ ꯂꯣꯏ ꯐꯠꯂꯣꯏꯗꯧꯕ ꯃꯥꯜꯂꯦꯕ꯫ ꯑꯗꯨꯒ ꯑꯃꯨꯛ ꯆꯠꯂꯦ꯫ ꯑꯩꯈꯣꯏ ꯏꯁ, ꯌꯥꯝꯅ ꯀꯩꯅꯣ ꯇꯧꯕ ꯄꯣꯠꯅꯤꯅꯦ ꯑꯗꯨꯗꯤ꯫ ꯑꯣ, ꯍꯣꯏ, ꯑꯩꯈꯣꯏꯅ ꯉꯟꯅ ꯀꯩꯅꯣ ꯇꯧꯔꯝꯃꯒꯗꯤ ꯈꯪꯅꯔꯝꯕꯁꯨ ꯌꯥꯏ꯫ ꯍꯧꯖꯤꯛ ꯑꯩꯅꯁꯨ ꯑꯃꯨꯛ ꯇꯝꯃꯛꯄꯁꯨ ꯑꯃꯨꯛ ꯁꯤꯗ ꯑꯃꯨꯛ ꯇꯝꯕ ꯅꯠꯇꯕ, ꯑꯗ ꯀꯨꯏꯅ ꯀꯩꯅꯣ ꯇꯧꯔ ꯃꯇꯨꯡꯗ ꯌꯨꯝꯗ ꯂꯥꯛꯄꯅꯤꯅꯅꯦ, ꯑꯁ, ꯌꯥꯝ ꯅꯨꯡꯉꯥꯏꯔꯦ꯫ ꯄꯨꯄꯨ ꯍꯣꯏ ꯄꯨꯟꯒꯦ ꯄꯨꯔꯥ ꯐꯦꯃꯤꯂꯤꯗꯨꯃ ꯄꯨꯔꯥ ꯑꯩꯈꯣꯏꯒꯤ ꯑꯥꯔꯇꯤꯁꯀꯤ ꯐꯦꯃꯤꯂꯤꯒꯨꯝꯕ ꯑꯃ ꯍꯥꯏꯇꯥꯔꯦꯀꯣ꯫ ꯍꯧꯖꯤꯛ ꯀꯩꯅꯣ ꯑꯣꯏꯔꯤꯁꯦ꯫ ꯄꯨꯄꯨꯁꯤ ꯂꯈꯤꯄꯨꯔꯒꯤ ꯑꯗꯨꯝ ꯑꯣꯏꯕꯤꯕ꯭ꯔꯥ? ꯅꯠꯇ꯭ꯔꯒ ꯀꯔꯤ ꯀꯩꯅꯣꯒꯤ ꯑꯣꯏꯕꯤꯔꯝꯕꯅꯣ? ꯁꯨꯃꯥꯏꯅ ꯇꯧꯗꯅ ꯑꯩꯁꯦ ꯄꯤꯇꯨꯛ ꯄꯤꯔꯨꯝꯗꯤ ꯑꯗꯨꯝ ꯌꯥꯎꯋꯦꯕ꯫ ꯑꯗꯩꯗꯤ ꯁꯨꯃꯥꯏꯅ ꯇꯧꯗꯅ ꯑꯩꯁꯦ ꯆꯠꯂꯦ, ꯑꯥꯂꯤꯇꯥ ꯂꯤꯌꯥ ꯏꯌꯔꯁꯤꯒ ꯆꯠꯂꯒ, ꯑꯣꯀꯦ, ꯃꯟꯇ꯭ꯔꯥꯄꯨꯔꯒꯤ ꯑꯩꯈꯣꯏꯒꯤ ꯇꯥ ꯕꯁꯟ ꯍꯣꯏꯒꯤ ꯃꯅꯥꯛ ꯑꯗꯨꯋꯥꯏꯗ ꯑꯣꯏꯕꯤꯔꯕ꯭ꯔꯥ? ꯇꯥ ꯕꯁꯟꯗꯤ ꯍꯧꯖꯤꯛ ꯔꯣꯡꯄꯨꯔꯗ ꯂꯩꯗꯅ, ꯄꯨꯡ ꯅꯦꯝꯕꯗ꯫ ꯁꯨꯃꯥꯏꯅ ꯇꯧꯗꯅ ꯑꯩꯁꯦ ꯑꯥꯂꯤꯇꯥꯂꯤꯌꯥꯗꯅ ꯑꯩꯁꯦ ꯃꯤꯂꯥꯟꯗ ꯑꯃꯨꯛ ꯊꯨꯡꯉꯦ꯫ ꯑꯣ, ꯑꯗꯨꯅꯦ ꯄꯨꯄꯨ ꯃꯟꯇ꯭ꯔꯥꯄꯨꯔꯒꯤ ꯄꯨꯄꯨ ꯑꯩꯁꯦ ꯑꯩꯈꯣꯏꯒꯤ ꯇꯥ ꯕꯁꯟꯗꯨꯒ ꯀꯌꯥꯝ ꯂꯥꯞꯅꯒꯦ? ꯃꯣꯏꯗꯣ ꯈꯔ ꯃꯅꯨꯡ ꯆꯪꯕꯅꯦ꯫ ꯑꯩ ꯑꯃꯨꯛꯈꯛꯇꯤ ꯆꯠꯂꯨꯔꯦ ꯇꯥ ꯕꯁꯟ ꯍꯣꯏꯗ, ꯃꯥꯏ ꯃꯆꯥꯅꯨꯄꯤꯒꯤ ꯆꯥꯛꯀꯧꯕꯗ꯫ ꯃꯦꯇ꯭ꯔꯣ ꯁ꯭ꯀꯨꯜꯒ ꯂꯥꯟꯊꯣꯛꯑ ꯆꯠꯄ꯭ꯔꯥ ꯀꯩꯅꯣꯝ ꯇꯧꯅꯦ, ꯃꯣꯏ ꯀꯝꯃꯨꯅꯤꯇꯤ ꯍꯣꯜꯒꯗꯣ ꯂꯥꯟꯊꯣꯛꯑꯒ꯫ ꯑꯗꯨꯒ ꯑꯩꯁꯦ ꯏꯇꯥꯂꯤꯗ ꯃꯤꯂꯥꯟꯗ ꯑꯃꯨꯛ ꯀꯩꯅꯣ ꯇꯧꯔ, ꯂꯦꯑꯣꯚꯔ ꯇꯧꯔ ꯃꯇꯨꯡꯗ ꯃꯤꯂꯥꯟꯗꯩ ꯑꯃꯨꯛ ꯀꯩꯅꯣꯒꯤ ꯃꯥꯗ꯭ꯔꯤꯠꯀꯤ ꯇꯤꯀꯦꯠꯁꯤꯅꯤꯗ꯫ ꯑꯗꯨ ꯃꯥꯗ꯭ꯔꯤꯠꯇ ꯂꯩꯔꯀꯥꯟꯗ ꯑꯍꯤꯡ ꯑꯃ ꯂꯩꯒꯗꯧꯅꯤ, ꯑꯗꯨꯒ ꯃꯣꯏ ꯀꯩꯅꯣ ꯇꯧꯔꯀꯥꯟꯗ ꯑꯩ ꯁꯨꯝ ꯁꯥꯂꯥꯃꯥꯟꯀꯥ ꯆꯠꯀꯗꯧꯅꯦꯕ꯫ ꯁꯤꯗ ꯅꯤꯌꯔꯂꯤ 4 ꯑꯋꯥꯔꯁꯀꯨꯝꯕꯅꯦ ꯃꯥꯗ꯭ꯔꯤꯠꯇꯒꯤ꯫ ꯑꯗꯨꯃꯥꯏꯅ ꯆꯠꯂꯦ꯫ ꯆꯠꯂꯀꯥꯟꯁꯤꯗ ꯑꯩꯁꯦ ꯃꯥꯗ꯭ꯔꯤꯠꯁꯤꯒ ꯃꯣꯏ ꯑꯣꯛꯄ ꯃꯤ ꯂꯥꯛꯑꯝꯃꯦ꯫ ꯍꯣꯏ, ꯃꯣꯏ ꯍꯧꯖꯤꯛ ꯀꯩꯅꯣꯗ, ꯏꯠ ꯈꯨꯂꯥꯗ ꯑꯃꯨꯛ ꯍꯣꯡꯈ꯭ꯔꯦꯀꯣ꯫ ꯑꯩꯅ ꯃꯥꯗ꯭ꯔꯤꯠꯁꯤꯗ ꯂꯩꯔꯀꯥꯟꯁꯤꯗ ꯃꯥꯗ꯭ꯔꯤꯠꯁꯤꯗ ꯑꯩꯁꯦ ꯆꯠꯂꯦ꯫ ꯃꯣꯏ ꯑꯣꯛꯄ ꯂꯥꯛꯑꯦ꯫ ꯑꯣꯛꯄ ꯂꯥꯛꯀꯥꯟꯁꯤꯗ, ꯑꯣꯛꯄ ꯂꯥꯛꯄꯁꯤꯁꯨꯀꯣ, ꯌꯥꯝ ꯅꯣꯛꯅꯤꯡꯕ, ꯌꯥꯝ ꯅꯣꯛꯅꯤꯡꯕ ꯍꯥꯏꯇꯥꯔꯦ, ꯑꯩꯁꯦ ꯑꯄꯪꯕꯁꯨ ꯇꯥꯒꯗ꯭ꯔꯥ ꯍꯥꯏꯅ ꯈꯟꯕ, ꯑꯄꯪꯕꯗꯤ ꯅꯠꯇꯦꯀꯣ, ꯃꯥꯏ ꯂꯝ ꯂꯝꯒꯤ ꯑꯩꯈꯣꯏꯅ ꯔꯥꯏꯠ ꯍꯦꯟꯗ ꯗ꯭ꯔꯥꯏꯚ ꯇꯧꯕ, ꯃꯣꯏꯅ ꯂꯦꯐ ꯍꯦꯟꯗ ꯗ꯭ꯔꯥꯏꯚ ꯇꯧꯕ꯫ ꯁꯤꯗ ꯑꯩ ꯑꯣꯛꯄ ꯂꯥꯛꯏꯕ ꯅꯨꯄꯥꯁꯨ ꯅꯨꯡꯉꯥꯏꯈ꯭ꯔꯕ, ꯋꯥꯔꯤ ꯁꯥꯟꯅꯕ ꯅꯨꯡꯉꯥꯏꯕ꯫ ꯃꯔꯣꯟꯗꯤ ꯒ꯭ꯌꯥꯟ ꯃꯦꯟ ꯇꯥꯗꯦ, ꯃꯥꯁꯨ ꯏꯪꯂꯤꯁ ꯑꯀꯥꯏꯕꯅꯤ, ꯑꯩꯁꯨ ꯏꯪꯂꯤꯁ ꯑꯀꯥꯏꯕꯅꯤ ꯉꯥꯡꯉꯤꯁꯦ꯫ ꯀꯥꯔꯗ ꯀꯥꯈꯠꯂꯣ ꯍꯥꯏꯅ ꯄꯣꯠ ꯆꯩ ꯊꯝꯃ ꯀꯥꯈꯠꯄ, ꯑꯩꯅ ꯗ꯭ꯔꯥꯏꯚꯔ ꯁꯥꯏꯠꯇ ꯑꯣꯏꯅ ꯀꯥꯈꯠꯂꯨꯔꯦ꯫ ꯃꯥ ꯈꯜꯂꯤꯅ ꯑꯩꯅ ꯊꯧꯗꯧꯕꯣꯏ ꯅꯤꯡꯉꯖꯥꯠꯅꯤꯗ꯫ ꯑꯩ ꯊꯛ ꯍꯥꯡꯇꯣꯛꯑꯒ ꯗ꯭ꯔꯥꯏꯚꯔꯒꯤ ꯁꯥꯏꯠ ꯑꯣꯏ ꯂꯩꯔꯝꯕꯗꯣ꯫ ꯑꯩꯈꯣꯏ ꯁꯤꯒꯤꯗꯤ ꯎꯜꯇꯥ ꯀꯥꯈꯠꯂꯦꯅ꯫ ꯑꯣꯏꯔꯣꯝꯗ, ꯑꯩꯅ ꯑꯣꯏꯔꯣꯝꯗꯗꯤ ꯃꯣꯏ ꯗ꯭ꯔꯥꯏꯚꯔ ꯁꯥꯏꯠꯅꯦ꯫ ꯑꯗꯨꯃꯥꯏꯅ ꯀꯥꯈꯠꯂꯒ ꯌꯥꯝ ꯅꯨꯡꯉꯥꯏꯕ ꯍꯥꯏꯇꯥꯔꯦꯀꯣ꯫ ꯉꯥꯏꯍꯥꯛꯇꯪꯗꯣ ꯃꯥꯁꯨ ꯈꯟꯖꯥꯟꯅꯔꯤ ꯄꯣꯠꯅꯤ꯫ "ꯑꯦ, ꯁꯣꯔꯤ, ꯁꯣꯔꯤ" ꯇꯧꯔꯀꯥꯟꯗ ꯃꯥ ꯑꯣꯏꯅ ꯀꯥꯍꯜꯂꯦ꯫ ꯃꯗꯨꯁꯤꯒ ꯑꯍꯤꯡ ꯑꯃ ꯂꯦꯛꯑꯦ꯫ ꯂꯦꯛꯄꯁꯨ ꯅꯨꯡꯗꯥꯡꯁꯦ ꯑꯩ, ꯑꯗꯨꯒ ꯑꯩꯒꯤ ꯐꯣꯟꯁꯤꯗꯗꯤ ꯀꯩꯅꯣ ꯇꯧꯕ ꯌꯥꯗ꯭ꯔꯦꯕ꯫ ꯑꯗꯩꯗꯤ ꯀꯩꯅꯣꯗꯒꯤ, ꯌꯨꯔꯣꯞꯇꯒꯤ ꯃꯣꯏ ꯅꯨꯄꯤ ꯑꯃ ꯂꯥꯛꯑꯦ꯫ ꯃꯥꯒ ꯋꯥꯔꯤ ꯁꯥꯟꯅꯔꯀꯥꯟꯗ ꯑꯩꯅ ꯁꯨꯃꯥꯏꯅ ꯁꯨꯃꯥꯏꯅ ꯇꯧꯅ ꯑꯩ ꯏꯃꯥꯟꯅꯕꯤ ꯑꯃ ꯂꯩꯌꯦ ꯀꯩꯅꯣꯗ, ꯏꯇꯥꯂꯤꯗ, ꯏꯇꯥꯂꯤꯗꯩꯅꯤ꯫ ꯑꯣ, ꯉꯥꯏꯍꯥꯛ ꯂꯩꯔ ꯇꯨꯝꯃꯅꯤꯌꯦ꯫ ꯏꯇꯥꯂꯤꯗꯩꯅꯤ ꯁꯨꯃꯥꯏ ꯁꯨꯃꯥꯏꯅ ꯇꯧꯅ ꯍꯥꯏꯅ ꯃꯥꯅ ꯐꯣꯟ ꯇꯧꯕꯁꯦ, ꯐꯣꯟꯗꯨꯗꯤ ꯈꯤꯇꯪ ꯆꯪꯗ꯭ꯔꯦꯕ꯫ ꯑꯗꯣ ꯃꯟꯗꯤꯔꯁꯤꯗ ꯑꯩꯁꯦ ꯅꯨꯡꯗꯥꯡ ꯗꯤꯟꯅꯔ ꯇꯧꯕꯁꯦ ꯊꯣꯛꯂꯛꯑꯦ, ꯃꯣꯏꯒꯤ ꯔꯦꯁꯇꯨꯔꯦꯟꯒꯨꯝꯕ ꯑꯝꯗ ꯍꯥꯏꯇꯥꯔꯦꯀꯣ, ꯃꯣꯏ ꯍꯣꯇꯦꯜꯗ꯫ ꯊꯣꯛꯂꯛꯀꯥꯟꯁꯤꯗ ꯀꯔꯤ ꯆꯥꯗꯣꯏꯅꯣ ꯒ꯭ꯌꯥꯟ ꯃꯦꯟ ꯇꯥꯗ꯭ꯔꯦꯕ꯫ ꯆꯤꯟꯖꯥꯛꯁꯦ ꯂꯣꯏ ꯈꯦꯠꯅꯔꯕꯅꯤꯅꯀꯣ꯫ ꯑꯗꯩ ꯎꯄꯥꯏ ꯂꯩꯃꯟꯗꯅ ꯑꯩꯁꯦ ꯑꯩꯈꯣꯏꯒꯤ ꯂꯣꯟꯁꯦ ꯈꯪꯅꯗꯕꯅꯤꯅ ꯈꯨꯠ ꯊꯤꯜꯂꯒ ꯁꯂꯥꯠꯇ ꯌꯦꯔꯨꯝ ꯌꯥꯎꯕ ꯁꯂꯥꯠ ꯑꯃꯒ ꯋꯥꯏꯟ ꯒ꯭ꯂꯥꯁ ꯑꯃ ꯊꯛꯑ ꯑꯗꯨꯝ ꯂꯥꯛꯑꯦ꯫ ꯑꯗꯨꯃꯥꯏꯅ ꯇꯧꯔ ꯑꯗꯨꯝ ꯂꯥꯛꯑꯦ꯫ ꯑꯍꯤꯡꯗꯨꯃ ꯑꯗꯨꯝ ꯂꯦꯜꯂꯦ꯫ ꯅꯣꯡꯉꯥꯜꯂꯒ ꯑꯣꯔꯒꯅꯥꯏꯖꯔ ꯃꯌꯥꯝ ꯊꯦꯡꯅꯔꯦ꯫ ꯑꯗꯨꯒ ꯃꯟꯗꯤꯔꯁꯦ ꯀꯣꯏꯔꯦ꯫ ꯀꯣꯏꯔꯀꯥꯟꯗ ꯃꯥꯅ ꯑꯩꯒꯤꯗꯃꯛꯇ ꯏꯟꯗꯤꯌꯟ ꯔꯦꯁꯇꯨꯔꯦꯟꯗ ꯄꯨꯁꯜꯂꯦ꯫ "ꯄꯄꯥ, ꯂꯥꯏꯚ ꯇꯧꯕꯁꯦ ꯅꯨꯡꯉꯥꯏꯕ꯭ꯔꯥ?" "ꯑꯁ, ꯅꯨꯡꯉꯥꯏ, ꯅꯨꯡꯉꯥꯏ꯫" ꯑꯗꯨꯃꯥꯏꯅ ꯇꯧꯔꯀꯥꯟꯗ ꯑꯩꯁꯦ ꯑꯃꯨꯛ ꯁꯂꯥꯃꯥꯒꯥ ꯆꯠꯂꯦ꯫ ꯁꯂꯥꯃꯥꯒꯥ ꯆꯠꯂꯀꯥꯟꯗ ꯀꯩꯅꯣꯁꯨ ꯌꯥꯎꯃꯤꯟꯅꯔꯦ, ꯀꯣꯡꯒ꯭ꯔꯦꯁꯁꯨ ꯌꯥꯎꯔꯦ, ꯅꯣꯡꯃꯗ ꯂꯦꯛꯆꯔ ꯃꯆꯥ ꯑꯃ ꯄꯤꯔꯦ, ꯑꯗꯨꯒ ꯋꯥꯛꯁꯣꯞ ꯇꯧꯔꯦ, ꯑꯗꯨꯒ ꯄ꯭ꯔꯣꯒ꯭ꯔꯥꯝ ꯑꯃ ꯅꯨꯡꯗꯥꯡꯗ ꯇꯧꯔꯦ꯫ ꯑꯗꯨꯒ ꯃꯊꯪ ꯅꯨꯃꯤꯠꯇ ꯑꯩ ꯑꯃꯨꯛ ꯍꯜꯂꯛꯑꯦ꯫ ꯍꯜꯂꯛꯀꯥꯟꯁꯤꯗ ꯉꯁꯥꯏꯒꯤ ꯃꯤꯂꯥꯟꯁꯦ ꯌꯧꯔꯀꯥꯟꯁꯤꯗ ꯉꯁꯥꯏꯒꯤ ꯏꯇꯥꯂꯤꯒꯤ ꯏꯃꯥꯟꯅꯕꯁꯦ ꯃꯥꯁꯨ ꯑꯃꯨꯛ ꯂꯥꯛꯑꯝꯕ, ꯑꯦꯌꯥꯔꯄꯣꯔꯠꯇ ꯑꯃꯨꯛ ꯊꯦꯡꯅꯔꯦ꯫ ꯑꯩ ꯏꯉꯛ ꯉꯛ, ꯃꯥꯁꯨ ꯏꯉꯛ ꯉꯛꯈ꯭ꯔꯦ꯫ ꯐ꯭ꯂꯥꯏꯠꯇꯤ ꯄꯨꯜꯂꯦ, ꯃꯥꯅ ꯁꯤꯠꯁꯦ ꯃꯅꯤꯡ ꯃꯃꯥꯡ ꯈꯔ ꯑꯣꯏꯃꯤꯟꯅꯔꯦ꯫ ꯑꯗꯨꯃꯥꯏꯅ ꯇꯧꯗꯅ ꯑꯩꯈꯣꯏꯁꯦ ꯑꯗꯨꯝ ꯍꯜꯂ ꯂꯥꯛꯑꯦ꯫ ꯑꯗꯨꯒ ꯑꯩ ꯗꯤꯜꯂꯤ ꯌꯧꯔꯦ, ꯗꯤꯜꯂꯤꯗꯩ ꯑꯃꯨꯛ ꯔꯥꯖꯁꯊꯥꯟ ꯆꯠꯂꯦ ꯑꯩ ꯊꯕꯛ ꯃꯐꯝꯗ꯫ ꯑꯗꯨꯃꯥꯏꯅ ꯇꯧꯗꯅ ꯑꯗꯨꯒꯤ ꯇꯨꯔꯗꯣ꯫ ꯃꯅꯨꯡꯒꯤ ꯋꯥꯔꯤꯁꯨ ꯃꯌꯥꯝ ꯂꯩ, ꯑꯗꯣ ꯑꯩ ꯁꯥꯡꯁꯨ ꯁꯥꯡꯃꯜꯂꯦ, 30 ꯃꯤꯅꯤꯠꯀꯁꯤ ꯌꯥꯝ ꯀꯩꯅꯣ ꯇꯧꯋꯤꯗꯅ꯫ ꯑꯦꯅꯤꯋꯦ, ꯂꯥꯛꯄꯤꯔꯝꯕ ꯃꯌꯥꯝ ꯈꯨꯔꯨꯝꯖꯔꯤ꯫ ꯉꯁꯤꯒꯤꯗꯤ ꯂꯣꯏꯁꯤꯜꯂꯒꯦ꯫ ꯉꯥꯏꯇ ꯄꯄꯥ ꯂꯥꯏꯚ ꯇꯧꯕ꯭ꯔꯥ ꯅꯨꯡꯉꯥꯏꯕ꯭ꯔꯥ ꯍꯪꯉꯤꯁꯦ ꯏꯆꯥ ꯅꯨꯄꯥꯅꯦ꯫ ꯃꯥ ꯁꯨꯝ ꯇꯨꯝꯕ ꯊꯦꯡꯉꯕ꯭ꯔꯥ ꯈꯪꯗꯦ꯫ ꯑꯩ ꯌꯥꯎꯗ꯭ꯔꯗꯤ ꯇꯨꯝꯕ ꯅꯨꯡꯉꯥꯏꯇꯕꯖꯥꯠꯅꯤ꯫ ꯉꯁꯤꯒꯤ ꯑꯣꯏꯅꯗꯤ ꯃꯇꯥꯡꯁꯤꯗ ꯂꯥꯏꯚꯁꯦ ꯂꯣꯏꯁꯤꯜꯂꯒꯦꯀꯣ꯫